ꯑꯋꯥꯕ ꯃꯆꯥ ꯂꯦꯝꯅ ꯃꯥꯡꯗꯦ꯫ ꯍꯣꯠꯄꯨ ꯍꯣꯠꯅꯔꯕꯗꯤ ꯅꯣꯡꯃ ꯅꯠꯇ꯭ꯔꯒ ꯅꯣꯡꯃꯗꯤ ꯅꯨꯡꯉꯥꯏ꯫ ꯊꯕꯛ ꯁꯨꯕꯗ ꯏꯀꯥꯏꯕ ꯌꯥꯗꯦ꯫ ꯊꯕꯛ ꯁꯨꯔꯨꯆꯣ, ꯇꯥꯏꯕꯪꯄꯥꯜꯗ ꯇꯥꯏꯕꯪ ꯆꯤꯟꯇꯥ ꯐꯥꯡꯂꯨꯆꯣ ꯍꯥꯏꯗꯨꯅ ꯅꯃꯣ ꯇꯥꯏꯕꯪ ꯑꯣꯏꯅ ꯃꯥꯂꯦꯝꯗ ꯈꯣꯡꯗꯥꯔꯛꯄꯅꯤ꯫ ꯄꯣꯏꯔꯩ ꯂꯝꯗꯝ ꯂꯝꯅꯨꯡꯁꯤ ꯌꯥꯏꯒꯤ ꯊꯣꯛꯐꯝ ꯑꯣꯏꯔꯤꯕ ꯌꯥꯏꯁꯤꯀꯣꯜ ꯀꯧꯕ ꯂꯝꯗꯝꯅꯤ꯫ ꯂꯝꯗꯝ ꯑꯁꯤꯗ ꯂꯩꯕ ꯃꯤ ꯄꯨꯝꯕ ꯍꯣꯠꯅꯕ ꯀꯟꯕ, ꯁꯨꯕ ꯅꯣꯝꯕ ꯇꯟꯗꯕ ꯃꯤꯑꯣꯏꯅ ꯅꯝꯅ ꯂꯩꯔꯝꯃꯤ꯫ ꯂꯩꯄꯥꯛ ꯅꯤꯡꯊꯧ ꯑꯃꯗꯤ ꯂꯩꯃꯔꯦꯝꯕꯤ ꯄꯥꯟꯗꯨꯅ ꯏꯪꯅ ꯆꯤꯛꯅ ꯂꯩꯉꯥꯛꯇꯨꯅ ꯂꯩꯕ ꯂꯝꯗꯝꯅꯤ꯫ ꯂꯩꯕꯥꯛ ꯅꯤꯡꯊꯧꯒꯤ ꯃꯃꯤꯡꯅ ꯂꯨꯍꯦꯟꯕ ꯍꯥꯏꯅ ꯀꯧꯏ, ꯑꯗꯨꯒ ꯂꯩꯃꯔꯦꯝꯕꯤ ꯃꯍꯥꯛꯀꯤ ꯃꯃꯤꯡꯅ ꯄꯤꯌꯥꯏꯅꯨ ꯍꯥꯏꯅ ꯀꯧꯔꯝꯃꯤ꯫ ꯃꯆꯥꯅꯨꯄꯥ ꯑꯃ ꯅꯨꯄꯤ ꯑꯃ ꯌꯥꯎꯗꯨꯅ ꯅꯨꯡꯉꯥꯏꯅ ꯂꯩꯔꯝꯃꯤ꯫ ꯂꯩꯕꯥꯛ ꯄ꯭ꯔꯖꯥ ꯅꯨꯡꯉꯥꯏꯕꯗꯒꯤ ꯁꯅꯥ ꯀꯣꯅꯨꯡꯒꯤ ꯃꯕꯨꯡꯉꯣ ꯃꯕꯦꯝꯃ ꯃꯈꯣꯏꯅ ꯍꯦꯟꯅ ꯅꯨꯡꯉꯥꯏ꯫ ꯁꯣꯝꯗ ꯈꯨꯜꯗꯅꯤ꯫ ꯅꯨꯡꯊꯤꯜ ꯑꯗꯨꯗ ꯂꯩꯁꯥꯕꯤ ꯈꯔꯅ ꯍꯧꯅꯗꯨꯅ ꯁꯤꯡꯖꯨ ꯆꯥꯗꯨꯅ ꯃꯤꯋꯥ, ꯂꯩꯀꯥꯏꯒꯤ ꯁꯤꯠꯇ꯭ꯔ ꯀꯨꯞꯇ꯭ꯔ ꯀꯌꯥ ꯑꯃ ꯄꯨꯊꯣꯛꯇꯨꯅ ꯉꯥꯡꯅꯔꯝꯃꯤ꯫ ꯂꯩꯁꯥꯕꯤ ꯑꯃꯅ, "ꯍꯥꯟꯅꯗꯒꯤ ꯈꯔ ꯆꯩꯔꯁꯨ ꯀꯥ ꯍꯦꯟꯅ ꯏꯃꯥꯅ ꯆꯩꯔꯝꯗꯕꯅꯤ꯫ ꯍꯧꯖꯤꯛꯇꯤ ꯂꯣꯏꯔꯦ꯫ ꯈꯣꯡꯀꯥꯞ ꯑꯃ ꯀꯥꯟꯕ ꯌꯥꯗ꯭ꯔꯦ꯫ ꯆꯩꯗꯧꯒꯤ ꯉꯥꯡꯗꯧꯒꯤ ꯄꯦꯜꯂꯕꯅꯦ ꯑꯩꯗꯤ꯫ ꯍꯧꯖꯤꯛ ꯃꯐꯝ ꯑꯁꯤꯗ ꯂꯥꯛꯏꯁꯤ ꯐꯥꯎꯅꯦ, ꯂꯣꯟꯅ ꯇꯨꯃꯤꯟꯅ ꯏꯃꯥꯅ ꯄꯣꯊꯥꯔꯤꯉꯩꯗ ꯂꯥꯛꯏꯅꯤ꯫" ꯍꯥꯏꯔꯛꯂꯤꯕ ꯋꯥ ꯑꯗꯨꯗ ꯑꯃꯅ ꯑꯣꯛꯇꯨꯅ ꯈꯨꯝꯃꯤ, "ꯍꯣꯏ ꯏꯕꯦꯝꯃ, ꯆꯞ ꯃꯥꯟꯅꯩꯀꯣ, ꯑꯩꯁꯨ ꯂꯣꯏꯔꯕꯅꯤ ꯏꯃꯥꯅ ꯆꯩꯕꯗ꯫ ꯃꯗꯨꯗ ꯑꯩꯅ ꯍꯦꯟꯅ ꯁꯥꯎꯅꯤꯡꯂꯤꯕꯁꯦ ꯑꯇꯩ ꯅꯠꯇꯦ, ꯋꯥꯍꯩ ꯈꯨꯗꯤꯡꯒꯤ ꯅꯨꯔꯩ ꯅꯨꯔꯩ, ꯅꯨꯔꯩꯒꯤ ꯃꯇꯧ ꯇꯝꯖꯧ ꯍꯥꯏꯕꯗꯨꯗꯅꯤ ꯑꯩꯅ ꯈꯣꯏꯗꯧ ꯊꯤꯠꯂꯤꯁꯦ, ꯁꯥꯎꯔꯤꯕꯁꯦ꯫ ꯃꯥꯅ ꯀꯌꯥꯝ ꯑꯩꯈꯣꯏꯗꯒꯤ ꯍꯦꯜꯂꯒꯦ ꯍꯥꯏꯕ? ꯑꯩ ꯌꯥꯝ ꯆꯥꯛꯏꯗ꯫" "ꯃꯗꯨꯃꯛ ꯅꯣꯏ ꯏꯃꯥꯅ ꯍꯥꯏꯕ꯭ꯔꯣ? ꯑꯩꯈꯣꯏꯒꯤꯁꯨ ꯍꯥꯏ꯫ ꯃꯗꯨꯗꯅꯦ ꯑꯩꯅꯁꯨ ꯀꯥ ꯍꯦꯟꯅ ꯁꯥꯎꯅꯤꯡꯂꯤꯕꯁꯦ꯫ ꯃꯥꯅ ꯉꯥꯅꯨ ꯂꯣꯏꯔꯒ ꯀꯩꯗꯧꯔꯒꯦ? ꯑꯩꯈꯣꯏꯁꯨ ꯂꯣꯏꯌꯣ ꯍꯥꯏꯔꯕ? ꯁꯦꯜ ꯇꯥꯟꯅꯅꯕ ꯍꯣꯠꯅꯕꯗ ꯅꯨꯄꯥ ꯐꯪꯉꯣꯏꯗꯤ ꯈꯪꯗ꯭ꯔꯤ꯫ ꯂꯩꯁꯥꯕꯤꯅ ꯉꯥꯅꯨ ꯂꯣꯏꯔꯦ ꯍꯥꯏꯔꯒ ꯀꯔꯤꯗꯅꯣ ꯂꯦꯝꯖꯔꯤꯁꯤꯕꯣ?" "ꯍꯣ, ꯑꯗꯨꯅꯦ, ꯑꯗꯨꯅꯦ, ꯈꯪꯗꯦ꯫ ꯆꯩꯕꯗ ꯆꯩꯕꯗ꯫ ꯂꯩꯁꯥꯕꯤ ꯑꯃ ꯑꯣꯏꯕꯒꯤ ꯐꯤꯁꯥ ꯂꯣꯟꯁꯥꯗ ꯀꯦꯅ ꯃꯧꯅ ꯂꯩꯇꯦ꯫ ꯅꯣꯡꯃꯇꯁꯨ ꯂꯩꯀꯥꯏ ꯂꯩꯁꯥꯕꯤ ꯑꯩꯈꯣꯏ ꯀꯌꯥ ꯍꯧꯃꯤꯟ ꯀꯥꯃꯤꯟꯅꯔꯛꯄ ꯄꯨꯜꯂꯤꯁꯦ ꯌꯥꯎꯕ ꯌꯥꯏ꯫ ꯃꯁꯤꯗꯩꯁꯤꯗ ꯑꯩꯗꯤ ꯂꯦꯝꯃꯤꯕꯅꯤ, ꯊꯕꯛ ꯐꯔꯤꯕꯅꯤ ꯍꯥꯏꯗꯨꯅ ꯌꯥꯎꯕ ꯅꯠꯇꯦ꯫ ꯍꯌꯦꯡ ꯃꯥꯒꯤ ꯂꯨꯍꯣꯡꯕꯗ ꯃꯃꯥꯟꯅꯕꯤ ꯂꯩꯇꯕ ꯁꯣꯏꯔꯣꯏ꯫" ꯂꯣꯏꯕ ꯅꯥꯏꯗꯦ ꯋꯥꯔꯤꯗꯨ ꯄꯦꯟꯗꯕ ꯀꯌꯥ ꯑꯃꯁꯨ ꯄꯨꯊꯣꯛꯇꯨꯅ ꯉꯥꯡꯅꯔꯤ꯫ ꯅꯨꯄꯤꯒꯤ ꯆꯤꯟꯗꯤ ꯊꯥꯕꯗ ꯍꯧꯅꯤ ꯍꯥꯏꯕꯗꯨ ꯃꯈꯣꯏ ꯈꯔ ꯑꯁꯤꯅ ꯅꯝꯗꯨꯅ ꯍꯦꯛ ꯆꯨꯝꯍꯟꯒꯗꯧꯔꯦ꯫ ꯇꯥꯏꯕꯪ ꯃꯤꯑꯣꯏꯕꯒꯤ ꯍꯧꯅꯁꯥ, ꯀꯅꯥꯒꯨꯝꯕ ꯀꯅꯥꯒꯨꯝꯕꯤ ꯑꯃ ꯊꯕꯛ ꯑꯃ ꯇꯧꯔꯛꯄ ꯃꯇꯝꯗ ꯆꯤꯡꯈꯠꯄꯤꯒꯦ, ꯄꯨꯊꯣꯛꯄꯤꯒꯦ, ꯃꯇꯦꯡ ꯇꯧꯕꯤꯒꯦ ꯍꯥꯏꯕꯗꯤ ꯈꯜꯂꯣꯏ꯫ ꯀꯜꯂꯛꯄꯅ ꯃꯥꯡꯗ ꯊꯥ, ꯀꯟꯖꯥꯎꯕꯅ ꯇꯨꯡꯗ ꯏꯟꯅꯗꯨꯅ ꯆꯤꯡꯊꯒꯗꯕꯒꯤ ꯑꯗꯨꯃꯛ ꯇꯧꯕ ꯃꯁꯤꯕꯨ ꯀꯔꯤ ꯋꯥꯈꯜꯅꯣ? ꯑꯗꯨꯕꯨ ꯀꯔꯤꯒꯨꯝꯕ ꯃꯤꯁꯛ ꯑꯗꯨꯅ ꯃꯥꯏ ꯄꯥꯛꯂꯕꯗꯤ, ꯅꯨꯡꯁꯤꯕ ꯁꯥꯗꯨꯅ ꯃꯇꯨꯡꯗ ꯑꯣꯏꯖꯕ ꯈꯔ ꯐꯪꯅꯅꯕꯒꯤꯗꯃꯛ ꯃꯇꯨꯡꯗ ꯁꯨꯔꯨ ꯁꯨꯔꯨ ꯅꯩꯗꯨꯅ ꯂꯩꯅꯅꯕ ꯍꯣꯠꯅꯩ꯫ ꯉꯁꯥꯏꯗꯒꯤ ꯂꯩꯁꯥꯕꯤ ꯈꯔꯅ ꯉꯥꯡꯅꯔꯤꯕ ꯋꯥ ꯈꯔꯁꯤ ꯑꯇꯩ ꯀꯅꯥ ꯑꯃꯒꯤ ꯅꯠꯇꯦ꯫ ꯂꯨꯈ꯭ꯔꯥꯕꯤ ꯃꯃꯥꯅ ꯅꯥꯎꯌꯣꯛꯄꯤ, ꯃꯄꯥ ꯃꯁꯛ ꯈꯪꯍꯧꯗ꯭ꯔꯕꯤ, ꯁꯨꯕ ꯅꯣꯝꯕ ꯀꯟꯖꯕꯤ, ꯂꯩꯁꯥꯕꯤꯅꯤ ꯍꯥꯏꯕꯒꯤ ꯏꯀꯥꯏꯕ ꯄꯨꯝꯕ ꯅꯥꯊꯩꯗꯨꯅ ꯍꯤꯡꯅꯅꯕꯒꯤ ꯂꯥꯟꯊꯦꯡꯗ ꯆꯥꯎꯅ ꯊꯧꯗꯥꯡ ꯌꯥꯔꯤꯕꯤ ꯅꯥꯏꯇꯣꯝ ꯁꯥꯠꯄꯤ ꯊꯥꯔꯤꯛꯀꯤ ꯃꯃꯣꯝ ꯇꯅꯧꯕꯤ ꯅꯨꯔꯩꯒꯤꯅꯤ꯫ ꯁꯛꯇ ꯆꯨꯗ ꯆꯪꯈꯣꯟꯕꯤ, ꯌꯦꯡꯂꯤꯕ ꯈꯨꯗꯤꯡ ꯄꯦꯟꯗꯕꯤ ꯅꯨꯔꯩꯅꯤ꯫ ꯃꯍꯥꯛꯀꯤ ꯃꯒꯨꯟ ꯑꯃꯗꯤ ꯃꯑꯣꯡ ꯃꯇꯧꯗ ꯂꯩꯀꯥꯏꯒꯤ ꯄꯥꯈꯪ ꯀꯌꯥꯅ ꯃꯍꯥꯛꯄꯨ ꯑꯄꯥꯝ ꯅꯨꯡꯁꯤ ꯄꯣꯛꯏ꯫ ꯂꯩꯀꯥꯏꯒꯤ ꯄꯥꯈꯪꯗꯒꯤ ꯍꯦꯟꯗꯣꯛꯇꯨꯅ ꯊꯪꯅꯕ ꯈꯨꯜꯒꯤ ꯃꯉꯥꯎ ꯊꯤꯕ ꯂꯝꯍꯦꯟꯕ ꯄꯥꯈꯪ ꯀꯌꯥꯅ ꯈꯣꯡꯊꯥꯡ ꯈꯨꯗꯤꯡ ꯁꯦꯟꯅꯩꯗꯣ꯫ ꯃꯤꯋꯥ ꯍꯥꯏꯕꯁꯤꯗꯤ ꯃꯤꯑꯣꯏꯕꯅ ꯂꯩꯔꯤꯕ ꯃꯈꯩ ꯑꯁꯨꯃꯛ ꯂꯩꯔꯒꯗꯕ ꯄꯣꯠꯁꯛꯅꯤ꯫ ꯑꯗꯨꯅ ꯊꯣꯏꯅ ꯍꯦꯟꯅ ꯈꯜꯂꯨꯕ ꯇꯧꯗꯦ꯫ ꯀꯔꯤꯁꯨ ꯂꯩꯇꯕ ꯑꯁꯤꯗ ꯍꯦꯟꯅ ꯈꯜꯂꯕꯗꯤ ꯄꯨꯛꯅꯤꯡ ꯋꯥꯈꯜ ꯋꯥꯅꯕꯅꯤ ꯍꯥꯏꯅ ꯈꯟꯗꯣꯛꯆꯩ꯫ ꯉꯥꯅꯨ ꯃꯆꯤꯟꯖꯥꯛ ꯑꯗꯨꯕꯨ ꯊꯥꯕ ꯂꯣꯏꯔꯕꯗ ꯉꯥꯏꯍꯥꯛ ꯄꯣꯊꯥꯅꯕꯅꯤ ꯍꯥꯏꯗꯨꯅ ꯁꯥꯗꯨꯅ ꯊꯝꯕ ꯁꯪ ꯃꯆꯥ ꯈꯥꯡꯄꯣꯛꯁꯪ ꯑꯗꯨꯗ ꯆꯪꯂꯛꯇꯨꯅ ꯎꯔꯨꯝ ꯊꯨꯞꯂꯤ꯫ ꯃꯆꯥꯒꯤ ꯃꯃꯥꯏꯗ ꯀꯥꯔꯤꯕ ꯍꯨꯃꯥꯡ ꯃꯔꯤꯛ ꯃꯔꯤꯛꯁꯤꯡ ꯑꯗꯨ ꯎꯕꯗ ꯃꯃꯥ ꯊꯥꯔꯤꯛ ꯅꯨꯡꯉꯥꯏꯖꯗꯦ꯫ ꯑꯗꯨꯅ ꯃꯆꯥꯒꯤ ꯃꯅꯥꯛꯇ ꯆꯪꯁꯤꯟꯗꯨꯅ ꯇꯞꯅ ꯏꯜꯂꯤꯕ ꯐꯤ ꯑꯗꯨꯅ ꯃꯆꯥꯒꯤ ꯍꯨꯃꯥꯡ ꯑꯗꯨꯕꯨ ꯇꯩꯊꯣꯛꯄꯤ꯫ ꯑꯗꯨꯒ ꯃꯣꯃꯣꯟ ꯇꯧꯗꯨꯅ ꯑꯁꯨꯝꯅꯁꯨ ꯍꯥꯏ, "ꯋꯥꯔꯝꯂꯅꯤꯗꯣ ꯏꯆꯥꯁꯦ꯫ ꯉꯥꯏꯍꯥꯛꯇ ꯅꯤꯡꯊꯤꯅ ꯌꯨꯝꯗ ꯄꯣꯊꯥꯎ ꯍꯥꯏꯕꯁꯨ ꯌꯥꯗꯦ꯫ ꯅꯪꯅ ꯇꯧꯔꯤꯕ ꯁꯦꯜꯒꯤ ꯃꯌꯥꯏꯅ ꯅꯁꯥꯒꯁꯦ ꯂꯣꯏꯅ ꯁꯣꯛꯄ ꯇꯥꯔꯦ꯫ ꯍꯛꯆꯥꯡ ꯐꯕꯅ ꯑꯊꯣꯏꯕ ꯂꯟꯅꯤ ꯍꯥꯏꯕꯗꯣ ꯀꯥꯎꯒꯅꯨꯀꯣ ꯏꯕꯦꯝꯃ꯫" ꯅꯨꯔꯩ ꯃꯃꯥꯗ ꯅꯨꯡꯁꯤꯅ ꯌꯦꯡꯗꯨꯅ, "ꯑꯩꯅ ꯇꯧꯔꯤꯕꯁꯤꯕꯨ ꯀꯌꯥꯝ ꯋꯥꯕ ꯊꯕꯛꯅꯣ ꯏꯃꯥ? ꯉꯥꯅꯨ 100ꯃꯨꯛ ꯑꯁꯤꯒꯤ ꯃꯆꯤꯟꯖꯥꯛ ꯈꯔ ꯁꯣꯏꯕ, ꯈꯔ ꯊꯥꯛꯄ ꯑꯃꯗꯤ ꯊꯣꯏꯅ ꯍꯦꯟꯅ ꯃꯣꯠꯂꯕ ꯃꯇꯝꯗ ꯃꯀꯣꯜ ꯑꯁꯦ ꯁꯦꯡꯗꯣꯛꯄ, ꯁꯤꯕꯨ ꯀꯌꯥꯝ ꯋꯥꯕꯅꯣ ꯏꯃꯥ? ꯁꯤꯅ ꯅꯆꯥ ꯑꯩꯒꯤ ꯍꯛꯆꯥꯡꯕꯨ ꯀꯌꯥꯝ ꯁꯣꯛꯀꯗꯧꯔꯤꯒꯦ? ꯅꯆꯥ ꯀꯩꯁꯨ ꯇꯧꯗꯦꯀꯣ?" ꯃꯆꯥꯒꯤ ꯋꯥꯍꯩ ꯈꯔꯁꯤ ꯇꯥꯕꯗ ꯃꯃꯥ ꯑꯣꯏꯔꯤꯕꯤꯗꯨ ꯄꯦꯟꯖꯕ ꯄꯣꯛꯆꯩ꯫ ꯃꯆꯥꯒꯤ ꯈꯟꯕꯗ ꯋꯥꯕꯗꯨ ꯈꯔꯗꯤ ꯐꯕꯒꯨꯝꯅ ꯇꯧꯏ꯫ ꯃꯃꯥ ꯑꯣꯏꯕꯤ ꯃꯈꯩꯅ ꯃꯆꯥꯁꯤꯡꯒꯤ ꯋꯥꯖꯕ ꯑꯁꯤꯗꯤ ꯑꯉꯛꯄ ꯃꯈꯜ ꯑꯃꯅꯤ꯫ ꯁꯤꯕ ꯐꯥꯎꯕ ꯅꯥꯆꯨꯡꯗꯦ ꯍꯥꯏꯕꯗꯨ ꯑꯆꯨꯝꯕꯅꯤ꯫ ꯃꯃꯥ ꯃꯆꯥꯗꯣ ꯉꯥꯏꯍꯥꯛꯇꯤ ꯇꯨꯃꯤꯟ ꯇꯨꯃꯤꯟ ꯁꯪ ꯃꯆꯥ ꯑꯗꯨꯒꯤ ꯃꯄꯥꯜꯗ ꯂꯩ꯫ ꯅꯨꯔꯩ ꯃꯍꯥꯛꯅ ꯂꯣꯏꯖꯕ ꯉꯥꯅꯨ ꯃꯈꯩ ꯌꯦꯡꯗꯨꯅ ꯑꯋꯥꯕ ꯀꯣꯛꯆꯩ꯫ ꯑꯁꯥ ꯀꯌꯥ ꯊꯝꯗꯨꯅ ꯌꯨꯝꯒꯤ ꯃꯇꯦꯡ ꯑꯣꯏꯅꯅꯕ ꯂꯣꯏꯈꯤꯕ ꯉꯥꯅꯨ ꯃꯆꯥ ꯃꯌꯥꯝꯅ ꯆꯥꯎꯕ ꯁꯔꯦꯞ ꯐꯥꯔꯛꯂꯕ ꯑꯁꯤꯗ ꯑꯅꯤꯡꯕ ꯑꯗꯨ ꯊꯨꯡꯂꯅꯤ ꯈꯟꯗꯨꯅ ꯅꯣꯛꯐꯦꯠ ꯇꯧꯏ꯫ ꯅꯨꯡꯉꯥꯏꯕ ꯋꯥꯈꯜ ꯑꯃꯗ ꯑꯗꯨꯅ ꯍꯔꯥꯎꯅ ꯃꯃꯥꯕꯨ ꯇꯥꯟꯅꯅꯕ ꯍꯥꯏ꯫ "ꯏꯃꯥ, ꯆꯥꯎꯗꯤ ꯆꯥꯎꯔꯦꯀꯣ ꯑꯩꯒꯤ ꯉꯥꯅꯨ ꯃꯌꯥꯝꯁꯦ꯫ ꯃꯁꯦ ꯇꯞꯅ ꯇꯞꯅ ꯌꯣꯟꯕ ꯍꯧꯔꯛꯂꯕꯗꯤ ꯁꯣꯏꯗꯅ ꯁꯦꯜ ꯐꯪꯒꯅꯤ꯫ ꯌꯨꯝꯒꯤ ꯃꯇꯦꯡ ꯀꯌꯥ ꯑꯃ ꯇꯧꯔꯅꯤꯀꯣ꯫ ꯉꯥꯅꯨ ꯂꯣꯏꯕꯒꯤ ꯁꯦꯜ ꯑꯗꯨꯅ ꯁꯦꯟꯗꯣꯡ ꯐꯪꯂꯕꯗꯤ ꯃꯊꯪ ꯃꯊꯪ ꯇꯧꯗꯨꯅ ꯏꯃꯥ ꯏꯆꯥ ꯇꯞꯅ ꯇꯞꯅ ꯅꯨꯡꯉꯥꯏꯕ ꯍꯥꯏꯕꯗꯣ ꯑꯣꯏꯔꯛꯀꯗꯕꯅꯤ꯫" ꯃꯆꯥꯒꯤ ꯋꯥꯍꯩꯗꯨ ꯇꯥꯕꯗ ꯊꯥꯔꯤꯛꯁꯨ ꯌꯥꯝꯅ ꯍꯔꯥꯎꯖꯩ꯫ ꯍꯥꯏꯅꯕ ꯂꯩ, ꯃꯆꯥ ꯑꯃꯒꯤ ꯍꯥꯛꯇꯛꯇ ꯅꯣꯔꯣꯛꯀꯤ ꯀꯣꯝꯗ ꯇꯥꯏ, ꯃꯆꯥ ꯑꯃꯒꯤ ꯍꯥꯛꯇꯛꯇ ꯁꯔꯒ ꯌꯧꯏ ꯍꯥꯏꯗꯅ꯫ ꯃꯁꯤ ꯑꯆꯨꯝꯕ ꯋꯥꯐꯝ ꯑꯃꯅꯤꯗꯣ꯫ "ꯍꯣꯏ, ꯍꯣꯏ, ꯏꯆꯥꯅ ꯍꯥꯏꯕꯗꯣ ꯆꯨꯝꯃꯤ꯫ ꯏꯆꯥꯅ ꯈꯜꯂꯤꯕ ꯑꯅꯤꯡꯕ ꯄꯨꯝꯕ ꯂꯣꯏꯅ ꯊꯨꯡꯕ ꯑꯣꯏ꯫ ꯅꯃꯥ ꯑꯩꯅ ꯂꯥꯏꯔꯕ ꯑꯣꯏꯔꯨꯕꯅ ꯏꯆꯥꯒꯤ ꯅꯅꯤꯡ ꯊꯨꯡꯍꯟꯕ ꯉꯝꯗꯦ꯫ ꯑꯗꯨꯕꯨ ꯏꯃꯥꯅ ꯂꯩꯔꯤꯕ ꯃꯈꯩꯗꯤ ꯏꯆꯥꯅ ꯇꯧꯒꯦ ꯈꯟꯕ ꯊꯕꯛ ꯏꯪꯈꯥꯡ ꯄꯨꯝꯕꯗ ꯏꯃꯥꯅ ꯑꯉꯝꯕ ꯃꯇꯦꯡ ꯇꯧꯒꯦꯀꯣ꯫ ꯂꯥꯏꯔꯕ ꯑꯣꯏꯅ ꯄꯣꯛꯄꯤꯔꯝꯕ ꯑꯁꯤꯅ ꯅꯆꯥ ꯑꯩꯗꯤ ꯍꯦꯟꯅ ꯑꯗꯨꯝ ꯅꯨꯡꯉꯥꯏ ꯏꯃꯥ꯫ ꯏꯃꯥ ꯏꯆꯥ ꯇꯦꯛ ꯇꯦꯛ ꯍꯣꯠꯅꯗꯨꯅ ꯅꯨꯡꯉꯥꯏꯕ ꯍꯥꯏꯕꯗꯣ ꯐꯪꯃꯤꯟꯅꯁꯤ꯫ ꯅꯆꯥ ꯑꯩꯅ ꯇꯧꯕ ꯊꯕꯛꯇ ꯏꯃꯥꯅ ꯑꯗꯨꯝ ꯃꯇꯦꯡ ꯇꯧꯕꯤꯌꯨꯀꯣ꯫" ꯑꯁꯤ ꯍꯥꯏꯗꯨꯅ ꯃꯃꯥ ꯃꯆꯥ ꯑꯅꯤꯗꯨ ꯅꯣꯛꯆꯩ꯫ ꯅꯥꯀꯜ ꯑꯃꯔꯣꯝꯗ ꯍꯨꯔꯥꯟ ꯆꯤꯟꯊꯤ ꯇꯧꯕꯗ ꯃꯊꯧ ꯑꯣꯏꯖꯕ, ꯊꯕꯛ ꯃꯅꯥ ꯑꯃꯠꯇ ꯁꯨꯅꯤꯡꯗꯕ, ꯑꯍꯥꯎꯕ ꯃꯊꯦꯜ ꯈꯛꯇꯃꯛ ꯆꯥꯅꯤꯡꯕ, ꯆꯥꯛꯂꯦꯝ ꯌꯨꯊꯛ ꯄꯥꯝꯕ ꯊꯣꯝꯕ ꯑꯃꯗꯤ ꯃꯍꯥꯛꯀꯤ ꯀꯥꯡꯕꯨ ꯑꯗꯨ ꯇꯨꯔꯦꯜꯒꯤ ꯋꯥꯄꯜ ꯃꯔꯨꯝꯗ ꯍꯣꯔꯦꯟꯅ ꯀꯔꯤ ꯍꯨꯔꯥꯟꯁꯤꯒꯦ, ꯀꯔꯤ ꯑꯍꯥꯎꯕ ꯆꯥꯁꯤꯒꯦ ꯍꯥꯏꯗꯨꯅ ꯋꯥ ꯇꯥꯅꯔꯤ꯫ ꯃꯥꯒꯤ ꯃꯥꯒꯤ ꯑꯣꯏꯕ ꯋꯥꯈꯜꯂꯣꯟ ꯄꯨꯊꯣꯛꯅꯗꯨꯅ ꯊꯣꯝꯕꯅ, "ꯑꯩꯈꯣꯏꯅ ꯍꯨꯔꯥꯟꯗꯕ ꯌꯨꯝꯁꯦ ꯂꯩꯔꯝꯃꯔꯣꯏ꯫ ꯑꯅꯝꯕ ꯌꯨꯝꯊꯣꯡ ꯈꯨꯗꯤꯡꯗ ꯆꯪꯗꯨꯅ ꯄꯣꯠꯇꯤ ꯂꯣꯏꯅ ꯍꯨꯔꯥꯜꯂꯦ ꯇꯧꯔꯤꯁꯦ꯫ ꯑꯗꯨꯅ ꯍꯟꯗꯛꯇꯤ ꯀꯅꯥꯗ ꯍꯨꯔꯥꯟꯁꯤꯒꯦ? ꯅꯣꯏꯕꯨ ꯑꯝꯇ ꯈꯜꯂꯨꯅꯦ꯫" ꯃꯍꯥꯛꯀꯤ ꯈꯣꯡꯕꯨ ꯑꯣꯏꯔꯤꯕ ꯇꯣꯝꯄꯣꯛꯅ ꯈꯨꯝꯃꯤ, "ꯑꯁ, ꯍꯨꯔꯥꯟꯕꯒ ꯑꯝꯇ ꯇꯣꯛꯈꯣꯗ ꯊꯣꯝꯕ꯫ ꯑꯍꯥꯎꯕ ꯆꯥꯗꯕ ꯅꯨꯃꯤꯠ ꯅꯤꯅꯤ ꯁꯨꯔꯦ꯫ ꯂꯩꯁꯦ ꯇꯨ ꯂꯣꯏꯅ ꯍꯧꯕꯒꯨꯝꯅ ꯇꯧꯔꯦ꯫ ꯑꯗꯨꯅ ꯑꯍꯥꯎꯕ ꯑꯦꯟꯁꯥꯡ ꯑꯃꯠꯇꯗꯤ ꯆꯥꯅꯅꯕ ꯇꯧꯁꯤꯗꯅ꯫" ꯈꯪꯍꯧꯗꯦ, ꯂꯨꯈꯝ ꯑꯗꯨꯗ ꯊꯣꯝꯕ ꯃꯍꯥꯛꯅ ꯈꯨꯄꯥꯛꯅ ꯊꯥꯈꯤꯕ, ꯑꯗꯨꯒ ꯑꯁꯨꯝꯅ ꯍꯥꯏ, "ꯍꯦ ꯍꯨꯔꯥꯟꯕ, ꯀꯥꯎꯔꯕ꯭ꯔꯣ ꯅꯪꯁꯦ ꯍꯨꯔꯥꯟꯕꯅꯦ ꯍꯥꯏꯕ? ꯍꯥ? ꯅꯔꯜ ꯀꯔꯤ ꯂꯩꯗꯅ, ꯅꯈꯨꯠꯇ ꯁꯦꯜ ꯀꯌꯥꯝ ꯄꯥꯏꯗꯅ, ꯀꯔꯤ ꯑꯍꯥꯎꯕ ꯏꯟꯁꯥꯡ ꯂꯩꯗꯨꯅ ꯆꯥꯒꯗꯧꯔꯤꯕꯅꯣ? ꯑꯍꯥꯎꯕ ꯆꯥꯔꯕꯁꯨ ꯍꯨꯔꯥꯟꯗꯨꯅ ꯆꯥꯒꯗꯧꯔꯤꯕ ꯅꯠꯇ꯭ꯔꯣ? ꯍꯥ? ꯑꯗꯨꯅꯅꯦ ꯑꯩꯅ ꯍꯨꯔꯥꯟꯕ ꯌꯥꯕ ꯌꯨꯝ ꯑꯃ ꯊꯤꯌꯨ, ꯋꯥꯈꯜ ꯈꯜꯂꯨ ꯍꯥꯏꯔꯤꯕꯁꯦ꯫ ꯀꯅꯥꯒꯤꯗ ꯀꯔꯤ ꯂꯩꯕꯒꯦ ꯍꯥꯏꯅ? ꯀꯔꯤꯅꯣ ꯈꯪꯗꯦ꯫" ꯑꯁꯨꯝꯅ ꯁꯥꯎꯔꯥꯡꯅꯅ ꯆꯩꯔꯛꯂꯕ ꯑꯁꯤꯗꯗꯤ ꯃꯐꯝ ꯑꯗꯨꯗ ꯂꯩꯔꯤꯕ ꯍꯨꯔꯥꯟꯕ ꯃꯈꯩꯗꯨ ꯇꯨꯃꯤꯟ ꯇꯨꯃꯤꯟ ꯂꯩꯈ꯭ꯔꯦ꯫ ꯑꯐꯕ ꯊꯕꯛ ꯅꯠꯇꯦ ꯈꯪꯂꯕꯁꯨ ꯇꯟꯕ ꯍꯥꯏꯕ ꯂꯥꯏꯅꯥ ꯑꯗꯨꯅ ꯅꯥꯔꯕꯗ ꯐꯠꯇꯦ ꯈꯪꯅ ꯈꯪꯅ ꯑꯗꯨꯃꯛ ꯇꯧꯔꯤꯕꯅꯤ ꯁꯨꯅꯤꯡꯗꯕ ꯀꯇꯟꯁꯤꯡ ꯑꯁꯤ꯫ ꯉꯥꯏꯍꯥꯛ ꯑꯗꯨꯗ ꯇꯨꯃꯤꯟ ꯇꯨꯃꯤꯟ ꯂꯩꯔꯕꯗ ꯂꯩꯔꯛꯂꯦ ꯋꯥꯈꯜꯗ ꯍꯨꯔꯥꯟꯕ ꯌꯥꯕ ꯃꯐꯝ ꯑꯃ꯫ ꯑꯗꯨꯅ ꯇꯣꯝꯄꯣꯛ ꯑꯗꯨ ꯑꯁꯨꯝꯅ ꯊꯣꯝꯕꯗ ꯃꯤꯠꯌꯦꯡ ꯊꯝꯗꯨꯅ, "ꯂꯩꯔꯦ ꯏꯇꯥꯎ, ꯑꯩꯈꯣꯏꯅ ꯍꯨꯔꯥꯟꯕ ꯌꯥꯕ ꯃꯐꯝ ꯑꯃ ꯂꯩꯔꯦ꯫ ꯁꯦꯜꯁꯨ ꯐꯪꯕ, ꯑꯍꯥꯎꯕ ꯌꯦꯟꯁꯥꯡꯁꯨ ꯆꯥꯕ ꯐꯪꯒꯗꯕ ꯃꯐꯝ ꯑꯃ ꯂꯩꯔꯦ꯫ ꯑꯅꯤꯡꯕ ꯄꯨꯝꯕ ꯁꯣꯏꯗꯅ ꯊꯨꯡꯂꯒꯅꯤ, ꯑꯩꯈꯣꯏꯅ ꯀꯔꯤꯒꯨꯝꯕ ꯃꯥꯏ ꯍꯦꯛ ꯄꯥꯛꯄꯗ꯫" ꯊꯣꯝꯕ ꯌꯥꯝꯅ ꯈꯪꯅꯤꯡꯅ ꯈꯨꯝꯂꯛꯏ, "ꯀꯗꯥꯏꯗꯅꯣ ꯇꯣꯝꯄꯣꯛ? ꯀꯅꯥꯒꯤ ꯌꯨꯝꯗꯅꯣ ꯍꯥ? ꯑꯩꯗꯤ ꯅꯤꯡꯁꯤꯡꯕ ꯊꯣꯛꯇ꯭ꯔꯦ꯫ ꯍꯥꯏꯌꯨ, ꯇꯥꯁꯦꯕ ꯅꯪꯒꯤ ꯋꯥꯗꯣ꯫" ꯇꯣꯝꯄꯣꯛ ꯊꯣꯝꯕꯒꯤ ꯃꯅꯥꯛ ꯅꯛꯅ ꯆꯪꯁꯤꯟꯗꯨꯅ ꯀꯅꯥ ꯑꯃꯅ ꯇꯥꯈꯤꯗꯕ ꯃꯑꯣꯡꯗ ꯇꯞꯅ ꯅꯥꯁꯣꯟꯅꯅ ꯍꯥꯏ, "ꯃꯃꯥꯡ ꯂꯩꯀꯥꯏꯒꯤ ꯆꯤꯡꯌꯥꯒꯤ ꯃꯅꯥꯛꯇ ꯂꯩꯕ ꯏꯅꯦ ꯊꯥꯔꯛꯀꯤ ꯏꯪꯈꯣꯜ, ꯉꯥꯅꯨ ꯂꯣꯏꯕꯤ ꯂꯩꯁꯥꯕꯤ ꯅꯨꯔꯩꯗꯣ, ꯃꯥꯒꯤꯗ ꯆꯠꯇꯨꯅ ꯉꯥꯅꯨ ꯍꯨꯔꯥꯜꯂꯨꯁꯦ꯫ ꯑꯗꯨ ꯑꯣꯏꯔꯕꯗꯤ ꯑꯅꯤꯡꯕ ꯄꯨꯝꯕ ꯊꯨꯡꯉꯅꯤ꯫" ꯑꯁꯤ ꯍꯥꯏꯗꯨꯅ ꯑꯅꯤꯡꯕ ꯑꯃ ꯊꯨꯡꯂꯅꯤ ꯍꯥꯏꯗꯨꯅ ꯍꯔꯥꯎꯅ ꯅꯣꯛꯆꯩ꯫ ꯅꯥꯀꯜꯗ ꯐꯝꯕ ꯅꯨꯄꯥ ꯑꯃꯅ ꯑꯁꯨꯝꯅ ꯍꯥꯏ, "ꯍꯨꯔꯥꯟꯕ ꯆꯠꯄꯗꯣ ꯅꯈꯣꯏ ꯑꯅꯤꯈꯛ ꯆꯠꯀꯗꯕ ꯅꯠꯇꯦ꯫ ꯑꯗꯨꯅ ꯁꯥꯟꯅꯔꯤꯕ ꯋꯥꯔꯤꯗꯣ ꯑꯩꯈꯣꯏꯗꯁꯨ ꯈꯔ ꯍꯥꯏꯌꯨ ꯇꯥꯒꯦꯕ꯫" ꯍꯨꯔꯥꯟꯕ ꯃꯁꯦꯟꯅꯤ ꯋꯥꯔꯤꯗꯣ ꯑꯃꯅ ꯑꯃꯗ ꯇꯝꯗꯨꯅ ꯍꯣꯔꯦꯟ ꯃꯤꯔꯛ ꯅꯥꯔꯛ ꯌꯦꯡꯗꯨꯅ ꯉꯥꯅꯨ ꯑꯗꯨꯕꯨ ꯍꯨꯔꯥꯜꯂꯨꯔꯁꯤ ꯍꯥꯏꯗꯨꯅ ꯍꯥꯏꯅꯔꯝꯃꯤ꯫ ꯑꯗꯨꯕꯨ ꯃꯊꯥ ꯁꯥꯔꯤꯕ ꯑꯃꯅ ꯃꯈꯣꯏꯁꯨ ꯈꯪꯏ, ꯉꯥꯅꯨ ꯂꯣꯏꯐꯝ ꯑꯗꯨꯗ ꯃꯃꯥ ꯃꯆꯥ ꯑꯅꯤꯗꯨ ꯑꯁꯨꯃꯛ ꯁꯪꯗꯨꯅ ꯂꯩ ꯍꯥꯏꯕꯁꯤꯅꯤ꯫ ꯊꯣꯝꯕ ꯃꯊꯥ ꯁꯥꯕꯒꯤ ꯃꯑꯣꯡꯗ ꯂꯨꯔꯤꯕꯗꯤ ꯀꯔꯝꯅ ꯍꯨꯔꯥꯟꯗꯣꯏꯅꯣ ꯁꯤꯅꯤ꯫ ꯅꯠꯇ꯭ꯔꯒ ꯅꯨꯃꯤꯗꯥꯡ ꯑꯊꯦꯡꯕꯗ ꯅꯠꯇ꯭ꯔꯕꯗꯤ ꯎꯄꯥꯏ ꯂꯩꯒꯗꯕ ꯃꯥꯟꯗꯦꯕ꯫ ꯑꯗꯨꯅ ꯍꯣꯔꯦꯟꯗꯤ ꯑꯍꯤꯡ ꯇꯨꯝꯃꯔꯣꯏꯁꯦ꯫ ꯑꯗꯣ ꯊꯣꯝꯕ, ꯂꯨꯔꯤꯕꯗꯤ ꯉꯥꯅꯨ ꯑꯃ ꯐꯥꯅꯅꯕ ꯍꯣꯠꯅꯔꯤꯉꯩꯗ ꯂꯩꯔꯤꯕ ꯉꯥꯅꯨ ꯃꯌꯥꯝ ꯑꯗꯣ ꯁꯣꯏꯗꯅ ꯈꯣꯡꯉꯛꯀꯅꯤ꯫ ꯀꯔꯝ ꯇꯧꯅꯤ? ꯉꯥꯅꯨ ꯈꯣꯡꯕꯒꯤ ꯃꯈꯣꯜ ꯑꯗꯨ ꯇꯥꯕꯗ ꯃꯤ ꯇꯥꯔꯛꯑꯣꯏꯗ꯭ꯔꯣ? ꯋꯥꯍꯩ ꯑꯗꯨꯗ ꯊꯣꯝꯕ ꯅꯨꯄꯥ ꯑꯗꯨꯗ ꯊꯤꯅ ꯆꯩꯗꯨꯅ, "ꯍꯦ ꯑꯄꯪ, ꯍꯨꯔꯥꯟꯕꯗ ꯍꯨꯔꯥꯟꯕ ꯁꯦꯡꯉꯤ꯫ ꯅꯪ ꯑꯃ ꯀꯔꯤꯅꯣ ꯑꯁꯨꯛ ꯌꯥꯝꯅ ꯄꯪꯕꯁꯤꯕꯨ ꯍꯥ?" ꯑꯁꯨꯝꯅ ꯆꯩꯔꯛꯄꯗ ꯅꯨꯄꯥ ꯑꯗꯨ ꯇꯨꯃꯤꯟ ꯂꯩꯈ꯭ꯔꯦ꯫ ꯋꯥ ꯈꯔ ꯍꯥꯏꯅꯔꯕꯗ ꯅꯨꯃꯤꯗꯥꯡ ꯇꯥꯔꯛꯄ ꯉꯥꯏꯔꯁꯤ ꯍꯥꯏꯗꯨꯅ ꯂꯩꯅꯈ꯭ꯔꯦ꯫ ꯁꯣꯝꯗ ꯃꯃꯥ ꯃꯆꯥ ꯑꯅꯤꯗꯨ ꯁꯪ ꯑꯗꯨꯗ ꯂꯩꯕ ꯌꯥꯕ ꯂꯩꯔꯕꯗ ꯅꯨꯃꯤꯗꯥꯡ ꯋꯥꯏꯔꯝꯒꯤ ꯃꯇꯝ ꯑꯣꯏꯔꯛꯂꯦ꯫ ꯃꯇꯝꯗꯤ ꯈꯪꯍꯧꯗꯕꯅ ꯊꯥꯔꯤꯛꯅ, "ꯅꯪ ꯌꯨꯝꯗ ꯆꯠꯂꯣ, ꯌꯨꯝꯒꯤ ꯊꯕꯛ ꯏꯪꯈꯥꯡ ꯂꯣꯏꯁꯤꯜꯂꯨꯔꯣ꯫ ꯏꯃꯥ ꯁꯪꯕꯤꯔꯝꯃꯒꯦ, ꯃꯆꯤꯟꯖꯥꯛꯁꯨ ꯊꯥꯛꯄꯤꯔꯝꯒꯦ꯫" ꯅꯨꯔꯩ ꯇꯞꯅ, "ꯏꯃꯥ ꯑꯣꯏꯅ ꯆꯠꯄꯤꯔꯣ, ꯑꯩ ꯁꯨꯝ ꯂꯩꯔꯒꯦ꯫ ꯆꯠꯊꯣꯛ ꯆꯠꯁꯤꯟ ꯇꯧꯕꯗꯣ ꯑꯩ ꯌꯥꯝ ꯋꯥꯏꯌꯦꯕ ꯏꯃꯥ꯫" ꯊꯥꯔꯤꯛ ꯃꯆꯥꯒꯤ ꯃꯅꯥꯛꯇ ꯆꯪꯁꯤꯟꯗꯨꯅ, "ꯍꯦ, ꯅꯪꯁꯦ ꯂꯩꯁꯥꯕꯤꯅꯤꯅꯦꯍꯦ꯫ ꯅꯪꯕꯨ ꯀꯔꯤꯒꯤ ꯈꯪꯗ꯭ꯔꯤꯕꯅꯣ ꯍꯥꯏꯕ? ꯍꯥ? ꯅꯁꯥꯗꯣ ꯉꯥꯅꯨ ꯂꯣꯏꯕꯒꯤ ꯃꯅꯝ ꯅꯝꯃꯤ꯫ ꯌꯨꯝꯗ ꯆꯠꯂꯒ ꯊꯕꯛ ꯏꯪꯈꯥꯡ ꯂꯣꯏꯁꯤꯟꯗꯨꯅ ꯏꯔꯨ ꯃꯥꯏꯊꯖꯗꯨꯅꯅꯦ ꯂꯥꯏ ꯊꯧꯃꯩ ꯊꯥꯜꯂꯒ ꯂꯩꯔꯝꯃꯨ꯫ ꯏꯃꯥ ꯁꯦꯕꯥ ꯁꯦꯕꯤ ꯄꯨꯝꯕ ꯂꯣꯏꯔꯒ ꯌꯨꯝꯗ ꯍꯜꯂꯛꯑꯒꯦ꯫ ꯆꯥꯛꯇꯤ ꯊꯣꯡꯂꯝꯒꯅꯨ, ꯏꯃꯥ ꯍꯜꯂꯛꯑꯒ ꯊꯣꯡꯕꯤꯔꯒꯦ꯫" ꯃꯈꯥ ꯇꯥꯅ ꯃꯆꯤꯟ ꯈꯨꯝꯗꯨꯅ ꯂꯩꯔꯕꯗꯤ ꯃꯇꯝꯁꯨ ꯃꯥꯡꯒꯅꯤ ꯑꯃꯗꯤ ꯃꯇꯥꯡ ꯆꯥꯗꯅ ꯏꯁꯧ ꯂꯥꯡꯂꯕꯗꯤ ꯃꯁꯛ ꯊꯤꯔꯅꯤ ꯈꯟꯗꯨꯅ ꯇꯨꯃꯤꯟ ꯂꯩꯊꯣꯛꯂꯦ꯫ ꯑꯗꯨꯒ ꯌꯨꯝꯗ ꯍꯜꯂꯛꯂꯝꯃꯤ꯫ ꯃꯆꯥꯅ ꯆꯠꯈ꯭ꯔꯕꯗ ꯊꯥꯔꯤꯛ ꯉꯥꯅꯨ ꯃꯌꯥꯝ ꯑꯗꯨ ꯁꯦꯕꯥ ꯁꯦꯕꯤ ꯄꯨꯝꯕ ꯇꯧꯕꯤꯔꯝꯃꯤ꯫ ꯍꯔꯥꯎꯕ ꯑꯅꯤꯡꯕ ꯄꯨꯝꯕꯗ ꯊꯨꯡꯗꯨꯅ ꯂꯥꯛꯄ ꯂꯩꯄꯥꯛꯀꯤ ꯅꯤꯡꯊꯧ ꯂꯥꯏꯅꯤꯡꯊꯧ ꯃꯍꯥꯛꯀꯤ ꯑꯃꯠꯇ ꯌꯥꯎꯖꯕ ꯃꯄꯥꯔꯤ ꯏꯕꯨꯡꯉꯣ ꯍꯤꯌꯥꯏꯔꯦꯜ ꯑꯗꯨ ꯅꯨꯃꯤꯗꯥꯡ ꯋꯥꯏꯔꯝꯒꯤ ꯃꯇꯝꯗ ꯁꯒꯣꯜ ꯇꯣꯡꯗꯨꯅ ꯈꯨꯜ ꯑꯗꯨꯕꯨ ꯀꯣꯏꯗꯨꯅ ꯃꯍꯧꯁꯥꯒꯤ ꯐꯖꯕꯕꯨ ꯌꯦꯡꯉꯨꯔꯗꯨꯅ ꯍꯜꯂꯛꯄꯅꯤ꯫ ꯊꯦꯡꯅꯔꯦ, ꯏꯊꯥ ꯊꯥꯖꯗꯅ ꯏꯁꯣꯔ ꯃꯍꯥꯛꯅ ꯏꯟꯁꯤꯟꯕꯒꯨꯝ꯫ ꯉꯥꯅꯨ ꯃꯀꯣꯜꯗꯒꯤ ꯊꯣꯔꯛꯄꯗ ꯃꯁꯥ ꯑꯗꯨ ꯌꯥꯝꯅ ꯅꯝꯊꯤꯔꯕꯅꯤ꯫ ꯃꯍꯥꯛ ꯃꯁꯥꯅ ꯈꯪꯏ, ꯑꯗꯨꯅ ꯃꯨꯔꯨꯝ ꯃꯨꯔꯨꯝ ꯁꯣꯟꯖꯩ꯫ "ꯏꯃꯥꯅ ꯍꯥꯏꯁꯨ ꯍꯥꯏꯕꯅꯤ, ꯏꯁꯥꯁꯦ ꯍꯨꯃꯥꯡ ꯃꯅꯝ ꯅꯝꯃꯦ, ꯉꯥꯅꯨ ꯃꯊꯤ ꯃꯅꯝ꯫ ꯂꯣꯏꯔꯦ, ꯂꯣꯏꯔꯦ꯫ ꯀꯔꯤꯒꯨꯝꯕ ꯌꯨꯝ ꯍꯟꯕꯒꯤ ꯂꯝꯕꯤꯁꯤꯗ ꯄꯥꯈꯪ ꯑꯃꯒ ꯊꯦꯡꯅꯔꯕꯗꯤ ꯃꯅꯥꯇꯣꯟ ꯃꯦꯟꯗꯨꯅ ꯁꯣꯏꯗꯅ ꯆꯦꯟꯈ꯭ꯔꯅꯤ꯫ ꯁꯦꯜ ꯇꯥꯟꯅꯅꯕ ꯍꯣꯠꯅꯔꯤꯉꯩꯗ ꯑꯩꯁꯦ ꯌꯨꯝ ꯄꯥꯟꯕ ꯁꯣꯏꯗꯅ ꯈꯪꯉꯔꯣꯏ꯫" ꯑꯁꯤ ꯍꯥꯏꯗꯨꯅ ꯑꯃꯨꯛꯁꯨ ꯃꯇꯣꯝꯇ ꯅꯣꯛꯆꯩ꯫ ꯐꯖꯗꯨꯅ ꯂꯩꯔꯕ ꯃꯥꯏꯊꯣꯡꯗ ꯍꯦꯟꯅ ꯔꯥꯁꯤ ꯍꯥꯞꯂꯤꯕ ꯌꯦꯠ ꯊꯪꯕꯗ ꯄꯣꯔꯤꯕ ꯍꯨꯌꯥ꯫ ꯆꯤꯡꯌꯥꯒꯤ ꯂꯝꯕꯤ ꯑꯣꯏꯔꯦ꯫ ꯀꯣꯔꯧꯅꯒ ꯀꯣꯔꯤ ꯃꯆꯨ ꯑꯣꯏꯔꯦ꯫ ꯐꯖꯕꯗ ꯂꯣꯏꯔꯦ ꯅꯨꯔꯩ꯫ ꯁꯒꯣꯜ ꯇꯣꯡꯗꯨꯅ ꯂꯥꯛꯄ ꯍꯤꯌꯥꯏꯔꯦꯜ ꯂꯥꯞꯇꯛꯅ ꯂꯩꯁꯥꯕꯤ ꯑꯃꯅ ꯂꯥꯛꯄꯗꯨ ꯎꯕꯗ ꯃꯣꯃꯣꯟ ꯇꯧꯏ꯫ ꯂꯝꯕꯤ ꯆꯠꯄꯗ ꯅꯨꯔꯩ ꯆꯨꯝꯗ꯭ꯔꯤꯡ ꯂꯩꯃꯥꯏꯗ ꯌꯦꯡꯗꯨꯅ ꯆꯠꯂꯤ꯫ ꯀꯣꯏꯅ ꯂꯝꯕꯤꯗ ꯀꯅꯥ ꯂꯥꯛꯀꯦ ꯍꯥꯏꯕ ꯑꯃ ꯍꯥꯟꯅ ꯌꯦꯡꯏ꯫ ꯂꯩꯕꯥꯛ ꯑꯁꯤꯒꯤ ꯆꯠꯅꯕꯤꯅꯤ꯫ ꯁꯅꯥ ꯀꯣꯅꯨꯡꯒꯤ ꯐꯝꯅꯥꯏꯕ ꯐꯝꯅꯥꯏꯕꯤ ꯃꯕꯨꯡꯉꯣ ꯃꯕꯦꯝꯃ ꯂꯥꯛꯂꯕꯗꯤ ꯊꯧꯒꯜꯂꯣꯟ ꯎꯠꯄ ꯍꯥꯏꯕꯁꯤ꯫ ꯁꯨꯝ ꯁꯨꯝ ꯆꯠꯈꯤꯕꯅ ꯍꯤꯌꯥꯏꯔꯦꯜ ꯍꯧꯖꯤꯛꯇꯤ ꯅꯨꯔꯩꯒꯤ ꯃꯅꯥꯛ ꯅꯛꯂꯦ꯫ ꯑꯗꯨꯕꯨ ꯇꯔꯪ ꯑꯃꯗ ꯃꯨꯔꯨꯝ ꯃꯨꯔꯨꯝ ꯁꯣꯟꯗꯨꯅ ꯂꯥꯛꯄ ꯅꯨꯔꯩꯗꯤ ꯂꯥꯛꯂꯤꯕ ꯃꯖꯥ ꯏꯕꯨꯡꯉꯣ ꯍꯤꯌꯥꯏꯔꯦꯜꯕꯨ ꯎꯗꯦꯗꯣ꯫ ꯍꯤꯌꯥꯏꯔꯦꯜ ꯃꯍꯥꯛ ꯑꯃ ꯊꯦꯡꯅꯕꯗ ꯊꯧꯒꯜꯂꯣꯟ ꯃꯆꯦꯠ ꯑꯃ ꯎꯠꯇꯕ ꯑꯁꯤꯗ ꯃꯄꯨꯛꯅꯤꯡꯗ ꯁꯣꯜꯂꯤ꯫ "ꯀꯔꯤꯅꯣ ꯃꯁꯤꯒꯤ ꯂꯩꯁꯥꯕꯤ ꯑꯁꯤꯕꯣ? ꯑꯩ ꯂꯥꯛꯂꯤꯕꯁꯤ ꯎꯗꯕ꯭ꯔꯥ? ꯊꯧꯒꯜꯂꯣꯟ ꯃꯆꯦꯠ ꯑꯃꯠꯇ ꯎꯠꯇꯦ꯫ ꯑꯔꯦꯝꯕꯗ ꯆꯩꯔꯥꯛ ꯄꯤꯔꯁꯤꯔꯥ?" ꯈꯟꯕꯈꯛꯅꯤ, ꯆꯤꯟꯕꯥꯜ ꯂꯥꯟꯅꯗꯤ ꯍꯥꯏꯗꯦ꯫ ꯑꯗꯨꯕꯨ ꯍꯦꯟꯗꯣꯛꯇꯨꯅ ꯆꯠꯈ꯭ꯔꯕꯤ ꯃꯍꯥꯛꯄꯨꯗꯤ ꯀꯧꯏꯗꯣ, ꯇꯥꯅꯅꯕ ꯃꯑꯣꯡꯗ ꯈꯣꯜ ꯈꯖꯤꯛ ꯋꯥꯡꯅ, "ꯍꯩ, ꯉꯥꯏꯈꯣ, ꯆꯠꯂꯤꯕꯗꯨ ꯂꯦꯞꯈꯣ!" ꯆꯠꯂꯤꯕ ꯑꯗꯨ ꯈꯥꯝꯂꯛꯄ ꯑꯗꯨꯗ ꯅꯨꯔꯩ ꯊꯥꯡꯂꯝꯕ ꯈꯣꯡꯊꯥꯡ ꯑꯗꯨ ꯐꯠ ꯂꯦꯞꯄꯤ꯫ ꯑꯗꯨꯒ ꯇꯨꯡ ꯑꯣꯟꯊꯣꯛꯇꯨꯅ ꯃꯥꯕꯨ ꯆꯠꯈꯤꯅꯨ ꯍꯥꯏꯅ ꯈꯥꯝꯂꯤꯕꯁꯦ ꯀꯅꯥꯅꯣ ꯍꯥꯏꯅ ꯌꯦꯡꯏ꯫ ꯉꯁꯥꯏꯗꯒꯤ ꯋꯥꯈꯜꯕꯨ ꯑꯣꯏꯔꯨꯗꯕꯅꯤ꯫ ꯑꯗꯨꯕꯨ ꯃꯌꯥꯝꯒꯤ ꯃꯖꯥ ꯏꯕꯨꯡꯉꯣ ꯍꯤꯌꯥꯏꯔꯦꯜ ꯑꯣꯏꯔꯝꯕꯗ ꯂꯋꯥꯏ ꯂꯨꯇꯣꯟ ꯁꯥꯠꯈ꯭ꯔꯦ꯫ ꯃꯌꯥꯝꯅ ꯀꯤꯅꯔꯤꯕ, ꯏꯀꯥꯏ ꯈꯨꯝꯅꯕ ꯃꯤꯁꯛꯅꯤ ꯍꯥꯏꯕ ꯃꯍꯥꯛ ꯍꯧꯖꯤꯛꯇꯗ ꯈꯪꯂꯦꯗꯣ꯫ ꯑꯗꯨꯅ ꯃꯄꯨꯛꯅꯤꯡꯗ ꯈꯜꯂꯤ, "ꯑꯁ, ꯂꯣꯏꯔꯦꯗꯅ꯫ ꯑꯩꯗꯤ ꯇꯁꯦꯡꯅ ꯎꯗ꯭ꯔꯗꯨꯅ ꯊꯧꯒꯜꯂꯣꯟ ꯎꯠꯇꯕꯅꯤ꯫ ꯎꯅ ꯎꯅ ꯊꯦꯡꯗꯨꯅ ꯆꯠꯄ ꯅꯠꯇꯦꯗꯣ꯫ ꯑꯩꯒꯤ ꯍꯧꯖꯤꯛ ꯑꯣꯏꯔꯤꯕ ꯐꯤꯕꯝ ꯑꯁꯤꯒ ꯏꯀꯥꯏꯕꯅꯁꯨ ꯂꯣꯏꯔꯦ ꯇꯧꯔꯤꯁꯦ꯫" ꯎꯌꯨꯡꯒꯨꯝꯅ ꯃꯆꯤ ꯂꯦꯡꯗ ꯇꯨꯃꯤꯟ ꯂꯦꯞꯇꯨꯅ ꯂꯩꯕꯅꯤ, ꯃꯕꯨꯛꯅꯤꯡꯗ ꯑꯁꯨꯝꯅ ꯈꯜꯂꯒ꯫ ꯍꯥꯏꯅ ꯍꯥꯏꯅ ꯍꯧꯖꯤꯛꯇꯤ ꯍꯤꯌꯥꯏꯔꯦꯜ ꯑꯗꯨ ꯁꯒꯣꯜ ꯑꯗꯨꯒ ꯂꯣꯏꯅꯅ ꯃꯥꯒꯤ ꯃꯅꯥꯛꯇ ꯂꯦꯞꯂꯤ꯫ ꯅꯨꯔꯩ ꯍꯥꯏꯐꯦꯠ ꯊꯧꯒꯜꯂꯣꯟ ꯎꯠꯄ ꯑꯣꯏꯅ ꯅꯣꯟꯊꯗꯨꯅ ꯇꯨꯃꯤꯟ ꯂꯩ꯫ ꯍꯤꯌꯥꯏꯔꯦꯜ ꯅꯨꯔꯩꯒꯤ ꯐꯤꯕꯝ ꯃꯨꯔꯇꯤ ꯂꯩꯔꯤꯕ ꯃꯇꯧ ꯑꯗꯨꯕꯨ ꯃꯤꯠꯀꯨꯞꯇ ꯌꯦꯡꯗꯨꯅ ꯑꯁꯨꯝꯅ ꯍꯥꯏꯔꯛꯂꯝꯃꯤ, "ꯑꯩ ꯂꯥꯛꯄꯕꯨ ꯎꯗꯕ꯭ꯔꯥ? ꯍꯥ? ꯎꯅ ꯎꯅ ꯑꯩꯕꯨ ꯊꯑꯣꯏ ꯎꯁꯤꯠꯇꯕꯒꯨꯝꯅ ꯅꯥꯊꯩꯗꯨꯅ ꯆꯠꯂꯤꯕ ꯀꯔꯤꯒꯤꯅꯣ? ꯑꯔꯦꯝꯕꯗ ꯆꯩꯔꯥꯛ ꯐꯪꯒꯦꯔꯥ ꯅꯪ? ꯍꯧꯖꯤꯛꯃꯛ ꯅꯪꯕꯨ ꯀꯣꯅꯨꯡꯗ ꯄꯨꯗꯨꯅ ꯆꯠꯄꯗ ꯀꯅꯥꯅ ꯀꯔꯤ ꯍꯥꯏꯒꯅꯤ?" ꯅꯨꯔꯩ ꯃꯀꯣꯛ ꯑꯗꯨ ꯍꯥꯏꯗꯨꯅ, "ꯅꯠꯇꯦ, ꯅꯠꯇꯦ, ꯃꯖꯥ ꯏꯕꯨꯡꯉꯣ, ꯑꯗꯨꯝꯅꯗꯤ ꯇꯧꯕꯤꯒꯅꯨ꯫ ꯅꯅꯥꯏ ꯑꯩ ꯇꯁꯦꯡꯅ ꯎꯍꯧꯗꯕꯅꯤ꯫ ꯑꯩꯅ ꯁꯣꯏꯈꯤꯕ ꯀꯌꯥ ꯌꯥꯎꯔꯕꯁꯨ ꯑꯃꯨꯛꯇ ꯉꯥꯛꯄꯤꯌꯨ꯫ ꯑꯩ ꯃꯇꯨꯡ ꯇꯧꯖꯔꯔꯣꯏꯒꯦ꯫" ꯍꯤꯌꯥꯏꯔꯦꯜ ꯅꯨꯔꯩꯒꯤ ꯁꯦꯠꯂꯤ ꯆꯥꯔꯤꯕ ꯃꯐꯤ ꯑꯗꯨ ꯑꯃꯃꯝꯇ ꯑꯣꯏꯅ ꯌꯥꯝꯅ ꯃꯨꯟꯅ ꯌꯦꯡꯏ꯫ ꯑꯗꯨꯕꯨ ꯂꯩꯔꯤꯕ ꯐꯤꯕꯝ ꯑꯗꯨꯗ ꯑꯁꯨꯝꯅ ꯑꯣꯏꯅ ꯁꯥꯟꯅꯔꯤꯕ ꯋꯥꯔꯤ ꯑꯗꯨꯕꯨ ꯅꯥꯊꯩꯗꯨꯅ ꯍꯥꯏ, "ꯉꯥꯏꯈꯣ, ꯅꯪꯕꯨ ꯑꯉꯥꯎꯕꯤꯔꯥ? ꯁꯦꯠꯂꯤꯕ ꯐꯤꯗꯨꯅ ꯏꯃꯣꯠ ꯃꯣꯠꯄ, ꯃꯅꯝꯅꯒ ꯅꯝꯊꯤꯕꯅꯦ, ꯑꯣꯟꯊꯣꯛꯄꯅꯤꯗ꯫ ꯑꯁꯨꯛ ꯌꯥꯝꯅ ꯅꯁꯛ ꯐꯖꯔꯒ ꯉꯥꯎꯔꯕꯀꯣ? ꯄꯥꯝꯃꯨꯏꯗ, ꯑꯣꯟꯊꯣꯛꯄꯅꯤ꯫" ꯋꯥꯈꯜꯗꯣ ꯑꯃꯔꯣꯝꯗ ꯆꯠꯈꯤꯕ ꯇꯥꯔꯦ ꯈꯟꯗꯨꯅ ꯁꯦꯡꯗꯣꯛꯀꯦ ꯍꯥꯏꯗꯨꯅ ꯂꯨꯛꯊꯗꯨꯅ ꯂꯩꯔꯝꯕꯗꯒꯤ ꯅꯣꯡꯈꯠꯇꯨꯅ ꯃꯌꯥ ꯀꯥꯊꯣꯛꯄꯅꯤ ꯋꯥ ꯃꯈꯥ ꯇꯥꯒꯦ ꯍꯥꯏꯗꯨꯅ ꯅꯨꯔꯩ꯫ ꯑꯗꯨꯕꯨ ꯅꯪꯍꯧꯗ꯭ꯔꯦ꯫ ꯍꯤꯌꯥꯏꯔꯦꯜ ꯃꯍꯥꯛꯅ ꯑꯁꯨꯝꯅ ꯑꯣꯏꯅ ꯇꯞꯅ ꯋꯥ ꯃꯈꯥ ꯇꯥꯔꯛꯏ꯫ "ꯅꯁꯛ ꯏꯐ ꯐꯖꯕ ꯃꯈꯩ ꯂꯝꯕꯤ ꯂꯝꯖꯥꯎ ꯑꯁꯤꯗ ꯉꯥꯎꯗꯨꯅ ꯆꯠꯀꯗꯕꯒꯤ ꯁꯔꯨꯛ ꯑꯉꯥꯎꯕꯤꯒꯤ ꯂꯩꯐꯝꯗ ꯊꯝꯕꯤꯒꯦ꯫ ꯂꯩꯁꯥꯕꯤꯅ ꯉꯥꯎꯗꯨꯅ ꯆꯠꯂꯕꯗꯤ ꯁꯣꯏꯗꯅ ꯂꯩꯀꯥꯏ ꯂꯩꯕꯥꯛ ꯋꯥꯊꯣꯛ ꯑꯣꯏꯔꯛꯄ ꯌꯥꯏ ꯍꯥꯏ꯫ ꯅꯪꯕꯨ ꯄꯣꯛꯄ ꯄꯂꯦꯝ ꯄꯟꯊꯧ ꯑꯗꯨꯒꯤ ꯈꯣꯜꯂꯣꯏ ꯃꯤꯡꯂꯦꯟ꯫" ꯕꯗ꯭ꯔꯪ ꯕꯗ꯭ꯔꯪ ꯂꯦꯞꯄ ꯂꯩꯇꯅ ꯍꯥꯏꯔꯛꯂꯤꯕ ꯋꯥ ꯑꯁꯤꯗ ꯑꯣꯟꯊꯣꯛꯅ ꯇꯥꯅꯤꯡꯗꯕꯅ ꯂꯣꯏꯔꯦ ꯍꯥꯏꯅ ꯈꯜꯂꯤ꯫ ꯑꯗꯨꯕꯨ ꯍꯪꯂꯤꯕꯁꯤ ꯃꯉꯣꯟꯗꯅꯤ ꯑꯃꯗꯤ ꯋꯥꯔꯤ ꯑꯁꯤ ꯂꯥꯟꯅ ꯑꯁꯨꯃꯛ ꯆꯠꯈꯤꯕ ꯇꯥꯔꯦ ꯈꯟꯗꯨꯅ ꯈꯨꯝꯃꯤ꯫ "ꯁꯣꯏꯔꯦ, ꯁꯣꯏꯔꯦ꯫ ꯇꯁꯦꯡꯅ ꯌꯥꯝꯅ ꯁꯣꯏꯔꯦ ꯃꯖꯥ ꯏꯕꯨꯡꯉꯣ꯫ ꯅꯍꯥꯛꯅ ꯈꯜꯂꯤꯕꯁꯦ ꯑꯩ ꯑꯉꯥꯎꯕꯤ ꯅꯠꯆꯗꯦ꯫ ꯑꯩꯒꯤ ꯄꯟꯊꯧ ꯂꯩꯈꯤꯗ꯭ꯔꯦ꯫ ꯑꯗꯨꯒ ꯑꯩꯒꯤ ꯏꯃꯥꯒꯤ ꯃꯃꯤꯡꯅ ꯊꯥꯔꯤꯛ ꯍꯥꯏꯅ ꯀꯧꯏꯗꯣ꯫" "ꯀꯔꯤ? ꯅꯪ ꯑꯉꯥꯎꯕꯤ ꯅꯠꯇꯦ ꯍꯥꯏꯕ? ꯐꯔꯦ, ꯑꯗꯨꯗꯤ ꯅꯪꯅ ꯍꯜꯂꯛꯂꯤꯕ ꯑꯗꯨꯒ ꯆꯠꯀꯗꯧꯔꯤꯕ ꯃꯐꯝ ꯑꯁꯤꯅ ꯀꯗꯥꯏꯗꯅꯣ?" "ꯌꯨꯝꯗ ꯍꯜꯂꯛꯄꯅꯦ, ꯑꯩꯈꯣꯏꯒꯤ ꯏꯪꯈꯣꯜꯗꯒꯤ꯫ ꯑꯗꯨꯒ ꯑꯩꯒꯤ ꯃꯣꯠꯂꯤꯕ ꯐꯤ, ꯅꯝꯂꯤꯕ ꯃꯅꯝ, ꯅꯝꯊꯤꯔꯤꯕ ꯑꯁꯦ ꯑꯇꯩ ꯀꯔꯤꯒꯤꯁꯨ ꯅꯠꯇꯦ, ꯑꯩꯅ ꯉꯥꯅꯨ ꯈꯔ ꯂꯣꯏꯖꯕ, ꯃꯗꯨꯒꯤ ꯁꯦꯕꯥ ꯁꯦꯕꯤ ꯇꯧꯔꯨꯕꯒꯤ ꯃꯅꯝꯅꯤ꯫" ꯏꯉꯛ ꯍꯦꯛ ꯉꯛꯏ ꯋꯥꯍꯩ ꯈꯔꯁꯤ ꯇꯥꯕꯗ꯫ ꯑꯗꯨꯅ ꯂꯦꯞꯇꯨꯅ ꯂꯩꯔꯨꯕ ꯅꯨꯔꯩꯕꯨ ꯑꯃꯨꯛꯀ ꯍꯦꯟꯅ ꯌꯥꯝꯅ ꯍꯛꯆꯤꯟꯅ ꯌꯦꯡꯏ꯫ ꯑꯗꯨꯒ ꯇꯞꯅ ꯑꯁꯨꯝꯅ ꯂꯩꯁꯥꯕꯤ ꯃꯥꯕꯨ ꯊꯥꯒꯠ ꯋꯥꯍꯩ ꯀꯌꯥ ꯑꯃ ꯍꯥꯏꯔꯛꯂꯝꯃꯤ꯫ "ꯐꯩ, ꯀꯟꯅ ꯍꯣꯠꯅꯧ꯫ ꯉꯥꯅꯨ ꯂꯣꯏꯒꯦꯔꯥ ꯑꯃ ꯇꯧꯒꯦꯔꯥ, ꯑꯐꯕ ꯊꯕꯛꯄꯨ ꯑꯣꯏꯔꯕꯗꯤ ꯇꯧꯁꯤꯗꯅꯤ ꯑꯩꯈꯣꯏꯅ ꯍꯥꯏꯒꯗꯕꯗꯤ꯫ ꯑꯩꯗꯤ ꯀꯌꯥꯒꯤ ꯃꯇꯤꯛ ꯂꯥꯟꯅ ꯈꯜꯂꯨꯔꯤꯕꯅꯣ꯫ ꯑꯣꯟꯊꯣꯛꯅꯁꯨ ꯊꯥꯖꯔꯨꯗꯦ꯫ ꯃꯁꯛ ꯃꯇꯧ ꯐꯖꯕꯤ ꯂꯩꯁꯥꯕꯤ ꯅꯪꯅ ꯑꯁꯤꯒꯨꯝꯕ ꯊꯕꯛ ꯇꯧꯔꯝꯒꯅꯤ ꯍꯥꯏꯕꯁꯦ ꯑꯩꯗꯤ ꯊꯥꯕꯨ ꯊꯥꯖꯔꯨꯗ꯭ꯔꯕꯅꯤ꯫" ꯅꯨꯔꯩꯒꯤ ꯅꯣꯛꯐꯦꯠ ꯇꯧꯕ ꯏꯀꯣꯏ ꯀꯣꯏꯗꯕ ꯃꯇꯧꯗ ꯍꯤꯌꯥꯏꯔꯦꯜꯒꯤ ꯋꯥꯍꯩ ꯑꯗꯨꯕꯨ ꯇꯥꯔꯗꯨꯅ ꯈꯨꯝꯃꯤ꯫ "ꯍꯣꯏ ꯃꯖꯥ ꯏꯕꯨꯡꯉꯣ, ꯅꯪꯅ ꯍꯥꯏꯕ ꯋꯥꯍꯩ ꯄꯨꯝꯕ ꯑꯩ ꯇꯥꯁꯤꯟꯖꯔꯦ꯫ ꯑꯗꯨꯕꯨ ꯑꯩꯅ ꯑꯁꯤꯃꯗꯤ ꯍꯥꯏꯒꯦ, ꯃꯤ ꯑꯃꯕꯨ ꯀꯩꯗꯧꯅꯨꯡꯗ ꯎꯔꯤꯕ ꯃꯄꯥꯜ ꯊꯣꯡꯒꯤ ꯁꯛꯇꯝ ꯑꯃꯗꯤ ꯁꯦꯠꯂꯤ ꯆꯥꯔꯤꯕ ꯑꯗꯨꯅ ꯃꯤꯑꯣꯏꯕ ꯑꯃꯒꯤ ꯃꯒꯨꯟ ꯂꯦꯞꯄꯤꯒꯅꯨ꯫ ꯅꯣꯡꯄꯥꯜ ꯅꯥꯏꯕ ꯃꯤꯑꯣꯏꯕꯅꯤ꯫ ꯂꯣꯏꯅꯔꯒ ꯇꯤꯟꯅꯔꯛꯂꯒ ꯀꯅꯥꯅꯣ ꯀꯔꯤꯅꯣ ꯍꯥꯏꯕ ꯈꯪꯕꯅꯤ꯫" ꯅꯥꯀꯣꯏꯅꯅ ꯈꯨꯝꯂꯛꯄ ꯋꯥꯍꯩ ꯑꯣꯏꯔꯕꯁꯨ ꯋꯥꯍꯩ ꯈꯔ ꯑꯁꯤ ꯇꯤꯡꯈꯪ ꯌꯥꯎꯔꯦ꯫ ꯍꯤꯌꯥꯏꯔꯦꯜ ꯃꯍꯥꯛꯀꯤ ꯊꯃꯣꯏꯗ ꯇꯤꯡꯈꯪ ꯃꯈꯩ ꯑꯁꯤꯅ ꯊꯤꯜꯂꯦ꯫ ꯑꯗꯨꯕꯨ ꯑꯄꯪ ꯊꯧꯅꯥꯒꯨꯝꯅ ꯈꯨꯗꯛ ꯑꯁꯤꯗ ꯅꯨꯄꯤ ꯃꯥꯕꯨ ꯆꯩꯔꯨꯕ ꯌꯥꯕ ꯅꯠꯇꯦ꯫ ꯑꯗꯨꯕꯨ ꯃꯔꯧ ꯂꯩꯕ ꯅꯨꯄꯥꯅꯤ꯫ ꯃꯔꯧ ꯂꯩꯕ ꯃꯤꯅꯣꯛ ꯑꯃ ꯇꯧꯗꯨꯅ ꯂꯩ꯫ ꯑꯁꯨꯝꯅ ꯋꯥꯔꯤ ꯋꯥꯇꯥꯏ ꯑꯁꯤ ꯁꯥꯗꯨꯅ ꯂꯩꯔꯕꯗꯤ ꯊꯦꯡꯈꯤꯕ ꯇꯥꯔꯦ ꯈꯜꯂꯤ꯫ ꯑꯗꯨꯅ ꯅꯨꯔꯩ ꯑꯃꯨꯛꯁꯨ ꯑꯁꯨꯝꯅ ꯍꯥꯏ, "ꯐꯔꯦ, ꯑꯗꯨꯗꯤ ꯃꯆꯥ ꯏꯕꯨꯡꯉꯣ, ꯑꯩꯁꯨ ꯑꯃꯨꯛ ꯆꯠꯆꯔꯒꯦ꯫" ꯑꯔꯣꯏꯕ ꯑꯣꯏꯅ ꯑꯃꯨꯛꯇꯪ ꯃꯀꯣꯛ ꯑꯗꯨ ꯅꯣꯟꯖꯔꯝꯗꯨꯅ ꯄ꯭ꯔꯞ ꯄ꯭ꯔꯞ ꯆꯠꯄ ꯍꯧꯏ꯫ ꯆꯠꯈ꯭ꯔꯤꯕꯤ ꯂꯧꯁꯤꯡ ꯂꯩꯕꯤ ꯃꯥꯕꯨ ꯌꯦꯡꯗꯨꯅ ꯋꯥꯈꯜꯗ ꯁꯣꯟꯖꯍꯧꯏ꯫ ꯃꯥꯏꯊꯤꯔꯕ ꯄꯥꯈꯪ ꯑꯗꯣ, "ꯀꯌꯥꯗ ꯍꯩꯅ ꯑꯩꯕꯨ ꯃꯥꯏꯊꯤꯕ ꯄꯤꯔꯝꯂꯤꯕꯅꯣ ꯇꯧꯔꯤꯕꯁꯦ? ꯑꯁꯨꯛ ꯀꯨꯏꯅ ꯂꯩꯕꯥꯛ ꯑꯁꯤꯗ ꯏꯅꯤꯡ ꯏꯈꯥ ꯇꯧꯗꯨꯅ ꯂꯩꯔꯛꯄꯁꯦ, ꯉꯁꯤꯒꯤ ꯅꯨꯃꯤꯠ ꯑꯁꯤꯒꯨꯝꯅ ꯑꯩ ꯏꯀꯥꯏꯕ ꯌꯥꯎꯗ꯭ꯔꯤ꯫ ꯃꯁꯛ ꯑꯁꯤꯅꯒ ꯐꯖꯔꯤꯕ꯫ ꯏꯄꯥ ꯅꯤꯡꯊꯧꯗ ꯍꯥꯏꯗꯨꯅ ꯑꯩꯒꯤ ꯃꯕꯦꯝꯃ ꯑꯣꯏꯅ ꯂꯧꯔꯁꯤꯔꯥ? ꯍꯩꯁꯤꯡꯕꯤ ꯃꯍꯥꯛꯅ ꯂꯩꯕꯥꯛ ꯉꯥꯛꯂꯕꯗꯤ ꯂꯩꯕꯥꯛ ꯋꯥꯊꯣꯛ ꯊꯣꯛꯂꯣꯏ꯫ ꯏꯃꯥ ꯄꯤꯌꯥꯏꯅꯨꯒꯤ ꯃꯍꯨꯠ ꯁꯤꯟꯕꯗ ꯅꯣꯞꯇꯦꯅ꯫" ꯑꯁꯤ ꯈꯟꯗꯨꯅ ꯍꯤꯌꯥꯏꯔꯦꯜ ꯃꯍꯥꯛꯁꯨ ꯀꯨꯏꯅ ꯂꯩꯊꯔꯝꯗ ꯁꯒꯣꯜ ꯑꯗꯨ ꯊꯧꯗꯨꯅ ꯆꯠꯈꯤꯔꯝꯃꯤ꯫ ꯁꯣꯝꯗꯅ ꯒꯝ ꯒꯝ ꯈꯣꯡꯗꯨ ꯂꯥꯎꯅ ꯂꯥꯎꯅ ꯊꯥꯡꯗꯨꯅ ꯂꯥꯛꯄꯅ ꯌꯨꯝ ꯌꯧꯔꯦ ꯅꯨꯔꯩ꯫ ꯌꯨꯝ ꯌꯧꯔꯦ ꯍꯥꯏꯗꯨꯅ ꯃꯥꯡꯒꯣꯜ ꯑꯗꯨꯗ ꯉꯥꯏꯍꯥꯛꯇꯪꯕꯨ ꯄꯣꯊꯥꯕ ꯁꯪꯗ꯭ꯔꯦ꯫ ꯌꯨꯝꯒꯤ ꯀꯨꯞꯅꯣꯝ ꯄꯨꯝꯕꯕꯨ ꯑꯃꯨꯛ ꯇꯧꯅꯅꯕ ꯍꯣꯠꯅꯩ ꯃꯍꯥꯛꯅ꯫ ꯍꯧꯖꯤꯛꯇꯤ ꯈꯨꯃꯟ ꯃꯇꯝ ꯑꯣꯏꯔꯦ꯫ ꯑꯉꯥꯟꯕ ꯃꯆꯦꯠ ꯎꯗ꯭ꯔꯦ, ꯑꯃꯝꯕꯅ ꯃꯥꯏꯀꯩ ꯃꯔꯤ ꯄꯨꯝꯕ ꯀꯨꯞꯈ꯭ꯔꯦ꯫ ꯃꯃꯥ ꯊꯥꯔꯤꯛꯁꯨ ꯑꯔꯣꯏꯕ ꯑꯣꯏꯅ ꯉꯥꯅꯨ ꯃꯌꯥꯝ ꯑꯗꯨꯕꯨ ꯃꯆꯤꯟꯖꯥꯛ ꯄꯤꯖꯔꯝꯗꯨꯅ ꯌꯨꯝꯗ ꯍꯜꯂꯛꯂꯝꯃꯤ꯫ ꯑꯗꯨꯒ ꯅꯨꯔꯩ ꯃꯥꯅ ꯋꯥꯔꯕꯁꯨ ꯋꯥꯅ ꯆꯥꯛ ꯏꯁꯤꯡ ꯑꯗꯨ ꯊꯣꯡꯕ ꯍꯧꯔꯝꯃꯤ꯫ ꯅꯣꯡꯃꯇ ꯃꯆꯤꯟ ꯑꯁꯤꯗꯒꯤ ꯋꯥꯔꯦ ꯍꯥꯏꯕ ꯑꯁꯤꯃꯗꯤ ꯍꯥꯏꯕ ꯀꯧꯕ ꯂꯩꯈꯤꯗ꯭ꯔꯕꯅꯤ꯫ ꯑꯗꯨꯅꯕꯨ ꯏꯃꯨꯡ ꯑꯁꯤꯅ ꯋꯥꯔꯕꯁꯨ ꯋꯥꯅ ꯆꯥꯕ ꯊꯛꯄ ꯋꯥꯠꯇ꯭ꯔꯤꯕꯅꯤ, ꯂꯩꯀꯥꯏꯅ ꯏꯀꯥꯏ ꯈꯨꯝꯅꯔꯤꯕꯅꯤ꯫ ꯃꯆꯥ ꯃꯁꯨ ꯋꯥꯔꯛ ꯋꯥꯇꯦꯝ ꯇꯧꯕꯗ ꯅꯆꯦ ꯅꯨꯔꯩꯒꯤ ꯃꯇꯧ ꯇꯝꯖꯧ ꯍꯥꯏꯗꯨꯅ ꯃꯆꯥ ꯃꯁꯨꯁꯤꯡꯗ ꯆꯩꯔꯤꯕꯅꯤ꯫ ꯅꯨꯃꯤꯗꯥꯡꯒꯤ ꯃꯇꯝ ꯑꯣꯏꯔꯕꯅꯤꯅ ꯈꯨꯜ ꯂꯩꯀꯥꯏ ꯑꯗꯨ ꯆꯦꯛꯃꯨꯛ ꯂꯥꯎꯗ꯭ꯔꯦ꯫ ꯃꯇꯝ ꯑꯁꯤꯕꯨ ꯉꯁꯥꯏꯗꯒꯤ ꯋꯥꯅ ꯉꯥꯏꯔꯛꯄ ꯑꯣꯏꯕꯅ ꯍꯨꯔꯥꯟꯕ ꯃꯈꯣꯏ ꯑꯍꯨꯝ ꯃꯔꯤ ꯑꯗꯨ ꯑꯃꯅ ꯑꯃꯗ ꯌꯦꯡꯅꯗꯨꯅ ꯅꯣꯛꯃꯤꯟꯅꯩ꯫ ꯊꯣꯝꯕꯅ, "ꯃꯇꯝꯁꯦ ꯆꯞ ꯆꯥꯔꯦ꯫ ꯆꯠꯅꯅꯕ ꯇꯧꯔꯁꯤ꯫ ꯅꯈꯨꯠ ꯑꯅꯤꯗꯨꯗ ꯉꯥꯅꯨ ꯑꯅꯤ ꯑꯅꯤ ꯄꯥꯏꯔꯛꯎ꯫ ꯃꯆꯤꯟꯗꯨꯗ ꯀꯟꯅ ꯌꯥꯜꯂꯨ, ꯃꯈꯣꯜ ꯊꯣꯛꯇꯅꯕ꯫" ꯍꯥꯏꯔꯤꯕ ꯋꯥ ꯑꯗꯨꯗ ꯑꯃꯅ ꯑꯁꯨꯝꯅ ꯈꯨꯝꯂꯛꯏ, "ꯃꯆꯤꯟ ꯃꯦꯜꯂꯕꯁꯨ ꯃꯁꯥꯗꯨꯅ ꯐꯗ꯭ꯔꯪ ꯐꯗ꯭ꯔꯪ ꯀꯜꯂꯛꯂꯕꯗꯤ ꯃꯈꯣꯜ ꯁꯣꯏꯗꯅ ꯊꯣꯛꯀꯅꯤ꯫ ꯑꯗꯨꯗꯤ ꯃꯤꯅ ꯇꯥꯈꯤꯔꯣꯏꯗ꯭ꯔꯣ?" ꯊꯣꯝꯕ ꯅꯨꯄꯥ ꯑꯗꯨꯗ ꯈꯥꯅ ꯌꯦꯡꯗꯨꯅ ꯂꯩ꯫ ꯑꯍꯦꯟꯕ ꯋꯥꯗꯤ ꯍꯥꯏꯗꯦ, ꯑꯗꯨꯕꯨ ꯈꯨꯝꯕꯗꯤ ꯈꯨꯝꯃꯤ ꯃꯍꯥꯛꯁꯨ꯫ "ꯐꯔꯦ, ꯐꯔꯦ, ꯑꯗꯨ ꯑꯣꯏꯔꯒꯅ ꯅꯣꯏꯅ ꯅꯣꯏꯅ ꯍꯩꯖꯕ ꯄꯥꯝꯕꯩ ꯇꯧꯗꯨꯅ ꯅꯈꯨꯠꯅ ꯄꯥꯏꯒꯦꯔꯥ, ꯁꯦꯒ꯭ꯔꯥꯗ ꯌꯦꯞꯀꯦꯔꯥ, ꯉꯥꯅꯨ ꯑꯅꯤꯗꯒꯤꯗꯤ ꯇꯥꯗꯅ ꯄꯨꯔꯛꯎ꯫ ꯑꯗꯨꯒ ꯍꯌꯦꯡ ꯑꯌꯨꯛ ꯊꯪꯅꯕ ꯈꯨꯜꯗ ꯌꯣꯜꯂꯁꯤ꯫ ꯑꯅꯤ ꯑꯃꯅ ꯆꯥꯅꯅꯕ ꯑꯣꯏꯍꯧꯔꯁꯤ꯫" ꯑꯁꯨꯝꯅ ꯍꯥꯏꯅꯗꯨꯅ ꯍꯨꯔꯥꯟꯕ ꯃꯈꯣꯏꯁꯤꯡ ꯑꯗꯨ ꯅꯨꯔꯩꯒꯤ ꯉꯥꯅꯨ ꯂꯣꯏꯐꯝ ꯑꯗꯣꯝꯗ ꯍꯨꯔꯥꯟ ꯈꯣꯡꯊꯥꯡ ꯊꯥꯡꯗꯨꯅ ꯂꯥꯛꯂꯝꯃꯤ꯫ ꯃꯤ ꯂꯥꯛꯄꯒꯤ ꯁꯥꯃꯤꯟ ꯐꯪꯕꯗ ꯇꯨꯃꯤꯟꯅ ꯀꯨꯟꯗꯨꯅ ꯂꯩꯔꯝꯕ ꯉꯥꯅꯨ ꯃꯈꯩꯗꯨ ꯈꯣꯡꯕ ꯍꯧꯔꯛꯂꯦ꯫ ꯑꯗꯨꯕꯨ ꯍꯨꯔꯥꯟꯕꯅꯤ, ꯎꯍꯧꯔꯒ ꯂꯣꯏꯔꯦ ꯃꯈꯣꯏꯗꯤ꯫ ꯑꯗꯨꯅ ꯃꯥꯅ ꯃꯥꯅ ꯉꯝꯖꯕ ꯉꯥꯅꯨ ꯃꯈꯩ ꯄꯥꯏꯗꯨꯅ ꯊꯣꯛꯅꯔꯛꯂꯦ꯫ ꯂꯣꯏꯔꯦ ꯑꯃꯨꯛꯇꯣꯏꯕ ꯈꯣꯡꯕꯗ ꯉꯥꯅꯨꯁꯤꯡ ꯑꯗꯨ꯫ ꯆꯤꯡꯌꯥ ꯑꯗꯨꯗ ꯃꯈꯣꯏꯅ ꯈꯣꯡꯕꯒꯤ ꯃꯈꯣꯜꯅ ꯅꯤꯜꯂꯦ꯫ ꯃꯈꯣꯏꯅ ꯄꯨꯟꯅ ꯉꯥꯅꯨ ꯇꯔꯦꯠ ꯍꯨꯔꯥꯜꯂꯦ, ꯑꯗꯨꯒ ꯆꯤꯡꯊꯛꯇ ꯀꯥꯈꯠꯇꯨꯅ ꯅꯣꯡꯉꯥꯜꯂꯛꯄ ꯉꯥꯏꯗꯨꯅ ꯂꯩꯔꯝꯃꯤ꯫ ꯋꯥꯔꯛꯄꯗ ꯌꯥꯗ꯭ꯔꯕ ꯃꯤꯌꯥꯝꯅ ꯇꯁꯦꯡꯅ ꯍꯨꯔꯥꯟꯕꯅꯤ ꯈꯪꯂꯕ ꯉꯥꯛꯇꯅꯤ ꯃꯈꯣꯏꯁꯤ꯫ ꯃꯇꯝꯗꯤ ꯈꯪꯍꯧꯗꯦ, ꯑꯃꯝ ꯑꯉꯥꯟ ꯁꯤꯟꯅꯔꯦ꯫ ꯀꯣꯔꯧ ꯃꯍꯥꯛꯅ ꯍꯅꯨꯕ ꯆꯤꯡꯁꯥꯡꯗꯒꯤ ꯇꯞꯅ ꯇꯞꯅ ꯊꯣꯔꯛꯄ ꯍꯧꯔꯦꯗꯣ꯫ ꯌꯦꯟꯕꯥ ꯂꯥꯕꯁꯨ ꯀꯟꯅ ꯀꯟꯅ ꯈꯣꯡꯏ꯫ ꯁꯅꯥ ꯀꯣꯅꯨꯡꯗꯅꯤ꯫ ꯑꯌꯨꯛ ꯑꯗꯨꯗ ꯃꯈꯣꯏ ꯃꯃꯥ ꯃꯆꯥ ꯃꯔꯤ ꯂꯩꯀꯣꯜ ꯑꯗꯨꯗ ꯄꯨꯟꯅ ꯐꯝꯗꯨꯅ ꯂꯩꯔꯝꯃꯤ꯫ ꯋꯥꯔꯤ ꯋꯥꯇꯥꯏ ꯀꯌꯥ ꯑꯃ ꯁꯥꯟꯅꯔꯝꯃꯤ꯫ ꯂꯨꯍꯣꯡ ꯀꯩꯍꯣꯡꯕꯒꯤ ꯆꯍꯤ ꯃꯇꯥꯡ ꯆꯥꯔꯛꯄ ꯑꯣꯏꯔꯦ꯫ ꯃꯆꯥꯅꯨꯄꯥꯁꯤ ꯑꯃꯗꯤ ꯃꯈꯣꯏꯅ ꯅꯣꯡꯃ ꯅꯣꯡꯃꯒꯤ ꯑꯍꯜ ꯑꯣꯏꯁꯤꯜꯂꯛꯄꯅ ꯃꯔꯝ ꯑꯣꯏꯗꯨꯅ ꯋꯥꯈꯜꯁꯨ ꯄꯤꯛꯁꯤꯜꯂꯛꯂꯝꯃꯤ꯫ ꯃꯄꯥ ꯏꯕꯨꯡꯉꯣ ꯂꯨꯍꯦꯟꯕ ꯃꯆꯥꯗ ꯌꯦꯡꯗꯨꯅ ꯑꯁꯨꯝꯅ ꯍꯥꯏꯔꯝꯃꯤ, "ꯌꯦꯡꯉꯣꯏ ꯍꯤꯌꯥꯏ, ꯏꯄꯥꯒꯤ ꯍꯤꯌꯥꯏ, ꯏꯄꯥꯅ ꯅꯣꯡꯃ ꯅꯣꯡꯃꯒꯤ ꯑꯁꯨꯝ ꯑꯍꯜ ꯑꯣꯏꯁꯤꯜꯂꯛꯄꯅ ꯂꯩꯄꯥꯛ ꯑꯁꯦ ꯍꯥꯟꯅꯒꯨꯝꯅ ꯌꯦꯡꯕ ꯁꯦꯟꯅꯕ ꯉꯝꯗ꯭ꯔꯦ꯫ ꯑꯗꯨꯅ ꯏꯄꯥꯒꯤ ꯅꯤꯡꯊꯧꯐꯝ ꯑꯁꯦ ꯏꯆꯥꯗ ꯁꯤꯟꯅꯕ ꯄꯥꯝꯃꯤ꯫ ꯏꯄꯥ ꯋꯥꯈꯜ ꯂꯩꯇꯥꯅ ꯄꯣꯊꯥꯅꯤꯡꯏ꯫ ꯃꯁꯤꯒꯤ ꯇꯦꯛꯆꯥꯛ ꯏꯆꯥꯕꯨ ꯄꯨꯕ ꯉꯝꯒꯗ꯭ꯔꯅꯦ?" ꯅꯤꯡꯊꯧ ꯃꯆꯥ ꯑꯣꯏꯅ ꯄꯣꯛꯂꯕꯗꯤ ꯅꯣꯡꯃ ꯅꯠꯇ꯭ꯔꯒ ꯅꯣꯡꯃꯗꯤ ꯋꯥꯍꯩ ꯑꯁꯤ ꯃꯄꯥꯗꯒꯤ ꯇꯥꯒꯅꯤ ꯍꯥꯏꯕ ꯃꯍꯥꯛꯀꯤ ꯋꯥꯈꯜꯗ ꯈꯪꯏ꯫ ꯑꯃꯗꯤ ꯅꯣꯡꯃ ꯃꯄꯥꯒꯤ ꯃꯍꯨꯠ ꯃꯍꯥꯛꯅ ꯁꯤꯟꯗꯨꯅ ꯅꯤꯡꯊꯧ ꯑꯣꯏꯗꯨꯅ ꯂꯩꯕꯥꯛ ꯁꯦꯟꯅꯒꯅꯤ ꯍꯥꯏꯕꯁꯨ ꯈꯪꯗꯕ ꯅꯠꯇꯦ꯫ ꯑꯗꯨꯕꯨ ꯃꯤꯀꯨꯞ ꯑꯗꯨ ꯌꯧꯔꯛꯄꯒꯨꯝꯅ ꯇꯧꯔꯛꯄ ꯑꯁꯤꯗ ꯋꯥꯈꯜꯗ ꯆꯔꯥꯡꯅꯩ꯫ ꯑꯃꯨꯛꯇ ꯃꯇꯤꯟ ꯑꯗꯨ ꯌꯣꯠꯊꯗꯨꯅ ꯈꯟꯈꯤꯕ ꯃꯄꯥꯒꯤ ꯋꯥꯈꯜ ꯑꯁꯤꯃ ꯃꯍꯥꯛꯅ ꯈꯨꯝꯃꯤ꯫ "ꯍꯣꯏ ꯄꯥꯕ, ꯅꯆꯥ ꯏꯄꯥꯒꯤ ꯃꯍꯨꯠ ꯁꯤꯟꯗꯨꯅ ꯂꯩꯕꯥꯛ ꯑꯁꯤꯕꯨ ꯁꯣꯏꯗꯅ ꯉꯥꯛꯆꯒꯦ꯫ ꯃꯗꯨꯒꯤ ꯇꯦꯛꯆꯥꯛ ꯅꯆꯥ ꯑꯩꯅ ꯄꯨꯕ ꯉꯝꯒꯅꯤ ꯍꯥꯏꯅ ꯈꯜꯂꯤꯗꯣ꯫" ꯃꯆꯥꯒꯤ ꯄꯥꯎꯈꯨꯝꯗ ꯃꯃꯥ ꯃꯄꯥ ꯑꯅꯤꯗꯨ ꯑꯃꯅ ꯑꯃꯗ ꯅꯣꯛꯐꯦꯠ ꯇꯧꯅ ꯌꯦꯡꯅꯩ꯫ ꯃꯆꯥ ꯄꯣꯛꯆꯕꯒꯤ ꯃꯍꯩ ꯌꯥꯜꯂꯅꯤ꯫ ꯂꯩꯕꯥꯛ ꯃꯃꯥꯡꯗ, ꯊꯪꯅꯕ ꯂꯩꯕꯥꯛ ꯅꯤꯡꯊꯧꯁꯤꯡꯒꯤ ꯃꯃꯥꯡꯗ ꯆꯥꯎꯊꯣꯛꯄ ꯌꯥꯕ ꯃꯆꯥꯛꯅꯤ꯫ ꯂꯩꯃꯔꯦꯝꯕꯤ ꯄꯤꯌꯥꯏꯅꯨ ꯃꯆꯥꯗ ꯌꯦꯡꯗꯨꯅ ꯑꯁꯨꯝꯅ ꯑꯃꯨꯛ ꯃꯈꯥ ꯇꯥꯅ ꯈꯨꯝꯂꯛꯏ꯫ "ꯆꯍꯤ ꯃꯇꯥꯡ ꯆꯥꯔꯦ꯫ ꯌꯦꯡ, ꯏꯃꯥꯒꯤ ꯅꯥꯡꯒꯜ ꯑꯁꯤꯗ ꯂꯩꯔꯝꯕ ꯅꯪꯁꯦ ꯍꯧꯖꯤꯛꯇꯤ ꯆꯍꯤ ꯀꯨꯝꯖꯥꯅ ꯍꯧꯈꯤꯕꯅ ꯆꯥꯎꯕ ꯁꯔꯦꯞꯐꯥ ꯂꯨꯍꯣꯡ ꯀꯩꯗꯣꯡꯕ ꯌꯥꯔꯛꯄ ꯍꯥꯏꯕꯗꯨ ꯑꯣꯏꯔꯦꯗꯣ꯫ ꯑꯗꯨꯅ ꯅꯤꯡꯊꯧꯐꯝ ꯁꯤꯜꯂꯕꯗꯤ ꯂꯩꯃꯔꯦꯝꯕꯤ ꯐꯝꯕꯥꯜꯁꯨ ꯁꯤꯟꯕ ꯄꯥꯝꯃꯤ꯫ ꯑꯗꯨꯅ ꯏꯆꯥꯒꯤ ꯈꯪꯅ ꯆꯥꯟꯅꯖꯕꯤ, ꯅꯨꯡꯁꯤꯅꯖꯕꯤ ꯂꯩꯔꯕꯗꯤ ꯏꯃꯥꯗ ꯏꯀꯥꯏꯕ ꯂꯩꯇꯅ ꯈꯨꯝꯃꯨ꯫" ꯃꯃꯥꯒꯤ ꯋꯥꯍꯪ ꯑꯁꯤꯗ ꯍꯤꯌꯥꯏꯔꯦꯜ ꯏꯀꯥꯏꯕ ꯄꯣꯛꯆꯩ꯫ ꯑꯗꯨꯕꯨ ꯇꯥꯏꯕꯪ ꯂꯤꯆꯠꯅꯤ ꯈꯟꯗꯨꯅ ꯏꯀꯣꯏ ꯀꯣꯏꯗꯅ ꯂꯩꯇꯦ ꯍꯥꯏꯅ ꯄꯥꯎꯈꯨꯝ ꯑꯃ ꯄꯤꯔꯛꯂꯝꯃꯤ꯫ ꯃꯆꯥꯒꯤ ꯄꯥꯎꯈꯨꯝꯗ ꯑꯃꯨꯛꯀ ꯍꯦꯟꯅ ꯂꯨꯍꯦꯟꯕ ꯑꯃꯗꯤ ꯄꯤꯌꯥꯏꯅꯨ ꯌꯦꯡꯅꯩ꯫ ꯂꯨꯍꯦꯟꯕ ꯃꯆꯥꯗ ꯐꯥꯒꯤ ꯇꯧꯔꯛꯂꯝꯃꯤ꯫ "ꯍꯧꯖꯤꯛ ꯐꯥꯎꯕ, ꯆꯍꯤ ꯌꯥꯝꯂꯕꯁꯤ ꯐꯥꯎꯕ, ꯀꯔꯤꯒꯤꯅꯣ ꯏꯆꯥꯅ ꯈꯪꯅꯖꯕꯤ, ꯊꯃꯣꯏꯒꯤ ꯃꯄꯨ ꯑꯣꯏꯒꯗꯕꯤ ꯑꯃꯠꯇ ꯂꯩꯇ꯭ꯔꯤꯕꯕꯣ? ꯏꯆꯥꯗ ꯀꯔꯤ ꯋꯥꯠꯂꯤ? ꯏꯆꯥꯗ ꯀꯔꯤ ꯂꯩꯇꯦ ꯍꯥ? ꯅꯈꯨꯠꯇ ꯊꯤꯜꯂꯨ, ꯑꯄꯥꯝꯕꯗ ꯍꯥꯏꯌꯨ, ꯏꯄꯥ ꯂꯩꯔꯤꯕꯁꯤꯗꯤ꯫" ꯍꯤꯌꯥꯏꯔꯦꯜꯗꯨ ꯅꯣꯛꯇꯨꯅ ꯈꯨꯝꯃꯤ꯫ "ꯏꯔꯜ ꯏꯊꯨꯝ ꯂꯩꯔꯦ ꯍꯥꯏꯕ, ꯃꯤꯆꯪ ꯁꯪꯒ ꯋꯥꯠꯇ꯭ꯔꯦ ꯍꯥꯏꯕ ꯑꯁꯤꯅ ꯅꯆꯥ ꯑꯩꯗꯤ ꯍꯦꯟꯅ ꯑꯗꯨꯝ ꯋꯥꯏ꯫ ꯊꯃꯣꯏꯒꯤ ꯃꯄꯨ ꯑꯣꯏꯒꯗꯕꯤ ꯊꯤꯕꯗ ꯑꯍꯦꯟꯕ ꯄꯥꯝꯕ, ꯑꯔꯪ ꯑꯔꯥꯛꯇ ꯉꯥꯎꯗꯕ ꯃꯤꯑꯣꯏꯕ ꯅꯠꯇꯦ꯫ ꯑꯩꯅ ꯅꯨꯡꯁꯤ ꯄꯥꯝꯃꯤ ꯍꯥꯏꯔꯨꯕ ꯃꯇꯝꯗ ꯌꯥꯔꯛꯂꯣꯏꯗꯕ ꯅꯨꯄꯤ ꯂꯩꯇꯦ ꯍꯥꯏꯕ ꯑꯩ ꯈꯪꯏ꯫ ꯃꯁꯤꯅꯅꯤ ꯑꯩꯅ ꯅꯨꯡꯁꯤꯕꯤ ꯂꯩꯇ꯭ꯔꯤꯕ꯫ ꯁꯛꯎꯗꯕ ꯄꯣꯠꯁꯛ ꯅꯨꯡꯁꯤꯕ ꯑꯁꯤꯕꯨ ꯀꯤꯁꯤ ꯀꯤꯗꯨꯅ ꯊꯝꯒꯗꯧꯔꯤꯕꯗꯣ꯫ ꯅꯣꯡꯃ ꯅꯠꯇ꯭ꯔꯒ ꯅꯣꯡꯃ ꯂꯩꯄꯥꯛ ꯑꯁꯤꯒꯤ ꯂꯩꯃꯔꯦꯝꯕꯤ ꯑꯣꯏꯒꯅꯤ ꯍꯥꯏꯕ ꯑꯩ ꯈꯪꯏ꯫ ꯑꯗꯨꯅꯅꯤ ꯑꯩꯅ ꯋꯥꯈꯜ ꯌꯥꯝ ꯃꯨꯟꯅ ꯈꯟꯗꯨꯅ ꯂꯩꯔꯤꯕ꯫" ꯃꯆꯥꯅꯨꯄꯥꯒꯤ ꯄꯥꯎꯈꯨꯝꯗ ꯄꯦꯟꯖꯕ ꯍꯥꯏꯕꯗꯨ ꯄꯣꯛꯂꯗꯨꯅ ꯂꯨꯍꯦꯟꯕ ꯅꯤꯡꯊꯧ ꯈꯨꯕꯥꯛ ꯍꯧꯅ ꯍꯧꯅ ꯈꯨꯏ꯫ ꯂꯩꯃꯔꯦꯝꯕꯤ ꯃꯍꯥꯛꯅ ꯃꯆꯥꯗ ꯅꯨꯡꯁꯤꯅ ꯌꯦꯡꯗꯨꯅ ꯂꯩꯗꯣ꯫ ꯑꯁꯤꯕꯨ ꯑꯩꯒꯤ ꯏꯆꯥ ꯀꯌꯥꯗ ꯂꯥꯏꯕꯛ ꯐꯔꯕ ꯃꯃꯥ ꯍꯥꯏꯕꯗꯨ ꯑꯣꯏꯔꯕꯅꯣ ꯍꯥꯏꯗꯨꯅ ꯈꯜꯂꯤ꯫ ꯉꯁꯥꯏꯗꯒꯤ ꯇꯨꯃꯤꯟꯅ ꯐꯝꯗꯨꯅ ꯁꯥꯟꯅꯔꯝꯕ ꯋꯥꯔꯤꯗꯨ ꯇꯥꯔꯤꯕꯤ ꯃꯃꯣꯝ ꯂꯥꯡꯂꯦꯟ ꯑꯗꯨ ꯇꯞꯅ ꯋꯥ ꯍꯥꯏꯔꯛꯂꯝꯃꯤ꯫ "ꯅꯣꯏꯒꯤ ꯋꯥꯔꯤꯁꯦ ꯑꯩꯒꯤ ꯏꯊꯧ ꯅꯠꯇꯕ ꯃꯥꯜꯂꯦ꯫ ꯑꯗꯨꯅ ꯑꯩ ꯍꯧꯒꯠꯂꯒ ꯆꯠꯂꯒꯦ꯫ ꯖꯒꯣꯏ ꯇꯥꯛꯄꯤ ꯏꯆꯦꯝꯁꯤꯁꯨ ꯁꯣꯏꯗꯅ ꯂꯥꯛꯇꯨꯅ ꯑꯩꯕꯨ ꯉꯥꯏꯗꯨꯅ ꯂꯩꯔꯝꯕ ꯇꯥꯔꯦ꯫" ꯋꯥꯍꯩ ꯑꯁꯤꯒ ꯏꯔꯣꯏꯅꯅ ꯂꯥꯡꯂꯦꯟ ꯑꯗꯨ ꯍꯧꯒꯠꯇꯨꯅ ꯆꯠꯈꯤꯔꯝꯃꯤ꯫ ꯑꯗꯨꯕꯨ ꯃꯈꯣꯏ ꯑꯍꯨꯝꯗꯤ ꯃꯆꯤ ꯂꯦꯡꯗ ꯋꯥꯔꯤ ꯃꯈꯥ ꯁꯥꯟꯅꯗꯨꯅ ꯂꯩꯍꯧꯔꯤ꯫ ꯍꯤꯌꯥꯏ ꯏꯀꯥꯏꯕ ꯄꯨꯝꯕ ꯊꯥꯗꯣꯛꯇꯨꯅ ꯄꯨꯛꯅꯤꯡꯅ ꯄꯥꯝꯖꯕ, ꯊꯃꯣꯏꯅ ꯈꯣꯏꯗꯥꯈꯤꯕ ꯅꯨꯔꯩꯒꯤ ꯃꯔꯝꯗ ꯃꯄꯥ ꯑꯃꯗꯤ ꯃꯃꯥꯒꯤ ꯃꯐꯝꯗ ꯋꯥꯔꯤ ꯄꯨꯝꯕ ꯃꯔꯤꯛ ꯆꯨꯝꯅ ꯂꯤꯔꯝꯃꯤ꯫ ꯃꯆꯥꯒꯤ ꯋꯥꯔꯤ ꯄꯨꯝꯕ ꯇꯥꯔꯕꯗ ꯃꯄꯥꯅ ꯑꯁꯨꯝꯅ ꯍꯥꯏꯔꯛꯂꯝꯃꯤ, "ꯏꯆꯥꯅꯕꯨ ꯄꯥꯝꯂꯕꯗꯤ, ꯏꯆꯥꯅꯕꯨ ꯈꯣꯏꯗꯥꯔꯕꯗꯤ ꯀꯔꯤꯁꯨ ꯑꯀꯥꯏꯕ ꯂꯩꯇꯦ꯫ ꯑꯗꯨꯕꯨ ꯅꯃꯥꯒ ꯑꯩꯒ ꯆꯠꯇꯨꯅ ꯏꯃꯨꯡ ꯃꯅꯨꯡ ꯑꯗꯨꯕꯨ ꯑꯃꯨꯛꯇ ꯎꯅꯔꯨꯒꯦ꯫ ꯍꯥ, ꯃꯃꯥ, ꯑꯩꯒꯤ ꯋꯥꯁꯤꯕꯨ ꯀꯥꯏꯔꯕ꯭ꯔꯅꯦ?" ꯄꯤꯌꯥꯏꯅꯨ ꯇꯞꯅ, "ꯀꯥꯏꯗꯦꯗ, ꯌꯥꯝꯅ ꯐꯕ ꯊꯕꯛꯅꯤ꯫ ꯑꯐꯕ ꯊꯕꯛꯇꯤ ꯊꯤꯟꯊꯕ ꯐꯠꯇꯦ꯫ ꯑꯗꯨꯅ ꯊꯨꯅ ꯆꯠꯅꯅꯕ ꯇꯧꯁꯤ꯫" ꯄꯂꯦꯝ ꯄꯟꯊꯧ ꯑꯅꯤꯒꯤ ꯌꯥꯋꯥꯈꯩ ꯇꯥꯕꯗ ꯃꯄꯥꯔꯤ ꯑꯣꯏꯔꯤꯕ ꯃꯍꯥꯛ ꯃꯊꯃꯣꯏꯗ ꯌꯥꯝꯅ ꯄꯦꯟꯖꯔꯝꯃꯤ꯫ ꯃꯣꯃꯣꯟ ꯇꯧꯖꯩ, ꯑꯍꯦꯟꯕ ꯋꯥ ꯑꯃꯗꯤ ꯍꯥꯏꯔꯨꯕ ꯇꯧꯗꯦ꯫ "ꯅꯊꯧ ꯌꯥꯝꯕ ꯏꯆꯥꯅꯤ꯫ ꯆꯠꯂꯣ, ꯆꯠꯂꯣ, ꯅꯊꯧ ꯇꯧꯖꯔꯨꯔꯣ꯫ ꯅꯃꯥꯒ ꯑꯩꯒ ꯉꯥꯏꯍꯥꯛ ꯐꯝꯍꯧꯈꯤꯒꯦ꯫" ꯍꯤꯌꯥꯏꯔꯦꯜ ꯍꯣꯏ ꯍꯥꯏꯔꯝꯗꯨꯅ ꯃꯐꯝ ꯑꯗꯨꯗꯒꯤ ꯊꯣꯔꯛꯂꯦ꯫ ꯃꯃꯥ ꯑꯃꯗꯤ ꯃꯄꯥꯗ ꯑꯅꯤꯡꯕ ꯄꯨꯝꯕ ꯍꯥꯏꯔꯝꯂꯕꯗ ꯑꯄꯦꯟꯕ ꯄꯣꯛꯆꯔꯦ, ꯌꯥꯝꯅ ꯍꯔꯥꯎꯖꯔꯦ꯫ ꯑꯌꯨꯛ ꯌꯦꯟꯗꯥ ꯑꯗꯨꯗꯒꯤ ꯇꯧꯕ ꯌꯥꯕ ꯊꯕꯛ ꯊꯧꯔꯝ ꯂꯣꯏꯅ ꯁꯤꯠ ꯅꯥꯟꯕ ꯃꯈꯩ ꯇꯧꯗꯨꯅ ꯃꯃꯥ ꯃꯆꯥ ꯑꯅꯤꯗꯨ ꯃꯍꯧꯁꯥꯒꯨꯝ ꯉꯥꯅꯨ ꯂꯣꯏꯐꯝꯗ ꯆꯠꯅꯅꯕꯅꯤ ꯍꯥꯏꯗꯨꯅ ꯂꯩꯔꯤꯉꯩ ꯇꯥꯟꯖꯥ ꯑꯗꯨꯗ ꯂꯩꯀꯥꯏꯒꯤ ꯂꯩꯁꯥꯕꯤ ꯃꯌꯥꯝ ꯑꯃ ꯄꯔꯦꯡ ꯄꯔꯦꯡ ꯊꯣꯡꯒꯥꯜꯂꯣꯝꯗ ꯆꯪꯂꯛꯄꯗꯨ ꯎꯔꯦ꯫ ꯃꯗꯨ ꯎꯕꯗ ꯀꯔꯤ ꯇꯧꯔꯕꯅꯣ ꯍꯥꯏꯅ ꯈꯜꯂꯤ꯫ ꯍꯥꯏꯅ ꯍꯥꯏꯅ ꯍꯧꯖꯤꯛꯇꯤ ꯂꯩꯁꯥꯕꯤ ꯃꯈꯩꯗꯨ ꯃꯈꯣꯏꯒꯤ ꯌꯨꯝꯗ ꯆꯪꯂꯛꯇꯨꯅ ꯃꯉꯣꯟꯗ ꯑꯣꯟꯁꯤꯟꯗꯨꯅ ꯂꯩꯁꯥꯕꯤ ꯑꯃꯅ ꯑꯁꯨꯝꯅ ꯍꯥꯏ, "ꯏꯇꯥ ꯅꯨꯔꯩ, ꯑꯩꯈꯣꯏ ꯃꯌꯥꯝꯅ ꯂꯥꯛꯂꯤꯕꯁꯦ ꯑꯇꯩꯒꯤ ꯅꯠꯇꯦꯗꯣ꯫ ꯂꯥꯛꯂꯤꯕ ꯄꯨꯔꯅꯤꯃꯥ ꯅꯨꯃꯤꯠ ꯑꯁꯤꯗ ꯑꯩꯈꯣꯏ ꯈꯨꯜꯒꯤ ꯂꯩꯁꯥꯕꯤ ꯃꯌꯥꯝ ꯍꯧꯅꯗꯨꯅ ꯆꯥꯛ ꯆꯥꯅꯕꯒꯤ ꯊꯧꯔꯝ ꯑꯃ ꯁꯤꯜꯂꯤ꯫ ꯃꯁꯤꯕꯨ ꯅꯪꯁꯨ ꯁꯔꯨꯛ ꯌꯥꯅꯅꯕ ꯍꯥꯏꯗꯨꯅ ꯑꯩꯈꯣꯏ ꯂꯥꯛꯂꯤꯕꯅꯤ꯫" ꯅꯨꯔꯩ ꯅꯣꯛꯐꯦꯠ ꯇꯧꯅ ꯍꯔꯥꯎꯅ ꯈꯨꯝꯃꯤ, "ꯌꯥꯎꯊꯣꯛꯁꯨ ꯉꯥꯏꯗꯅ, ꯏꯇꯥꯍꯣꯏꯅ ꯁꯤꯟꯕꯕꯨ ꯀꯔꯤꯒꯤ ꯌꯥꯎꯔꯣꯏꯗꯣꯏꯅꯣ? ꯑꯩꯅ ꯉꯥꯅꯨ ꯈꯔꯁꯨ ꯂꯣꯏ, ꯉꯥꯅꯨ ꯑꯅꯤ ꯍꯦꯛ ꯀꯣꯡꯕ ꯍꯥꯏꯕꯗꯨꯅꯤ꯫" ꯂꯩꯁꯥꯕꯤ ꯃꯌꯥꯝꯗꯣ ꯋꯥ ꯂꯥꯎꯅ ꯅꯣꯛꯆꯩ꯫ ꯑꯃꯅ ꯑꯃꯨꯛ ꯑꯁꯨꯝꯅ ꯈꯨꯝꯃꯤ, "ꯑꯗꯨꯅꯤꯗꯅ ꯏꯇꯥꯁꯤꯗꯤ, ꯑꯩꯈꯣꯏꯁꯨ ꯌꯥꯝꯅ ꯆꯥꯎꯊꯣꯛꯆꯩ ꯏꯇꯥꯒꯨꯝꯕꯤ ꯂꯩꯕꯁꯦ꯫ ꯑꯗꯨꯗꯤ ꯏꯇꯥꯁꯨ ꯃꯤꯡ ꯄꯥꯡꯈꯠꯄ ꯑꯁꯤꯗ ꯌꯥꯎꯔꯦꯀꯣ꯫ ꯁꯣꯏꯕꯒ ꯌꯥꯔꯣꯏ꯫ ꯍꯥꯏꯗꯣꯛꯈꯤꯕ ꯋꯥ ꯉꯥꯛꯅ ꯆꯠꯂꯨꯀꯣ꯫" ꯑꯁꯨꯝꯅ ꯂꯩꯁꯥꯕꯤ ꯃꯌꯥꯝꯗꯨ ꯆꯠꯈꯤꯔꯝꯃꯤ꯫ ꯃꯈꯣꯏꯅ ꯆꯠꯈ꯭ꯔꯕꯗ ꯃꯃꯥ ꯃꯆꯥ ꯑꯅꯤꯗꯨ ꯉꯥꯅꯨ ꯂꯣꯏꯐꯝꯂꯣꯝꯗ ꯂꯥꯛꯂꯝꯃꯤ꯫ ꯑꯍꯤꯡꯗ ꯍꯨꯔꯥꯟꯕ ꯉꯥꯅꯨ ꯃꯈꯩꯗꯨ ꯌꯣꯟꯗꯨꯅ ꯁꯦꯜ ꯐꯪꯈ꯭ꯔꯕꯗ ꯁꯨꯅꯤꯡꯗꯕ ꯍꯨꯔꯥꯟꯕꯁꯤꯡ ꯑꯗꯨ ꯌꯥꯝꯅ ꯍꯔꯥꯎꯖꯔꯦ ꯑꯃꯗꯤ ꯏꯟꯁꯥꯡ ꯑꯍꯥꯎꯕꯁꯨ ꯆꯥꯕ ꯐꯪꯖꯔꯦ꯫ ꯑꯗꯨꯅ ꯍꯔꯥꯎꯅ ꯑꯁꯨꯝꯅ ꯍꯥꯏ, "ꯅꯨꯡꯉꯥꯏꯔꯦꯍꯦ꯫ ꯁꯤꯃꯨꯛ ꯅꯨꯡꯉꯥꯏꯕ ꯀꯩꯗ ꯂꯩꯕꯒꯦ? ꯊꯕꯛꯁꯨ ꯁꯨꯗ꯭ꯔꯕꯅꯤꯅ ꯄꯥꯡꯒꯜꯁꯨ ꯇꯤꯡꯗ꯭ꯔꯦ꯫ ꯅꯨꯡꯉꯥꯏꯔꯦ ꯀꯩꯅꯣ꯫ ꯍꯣꯔꯦꯟꯅ ꯀꯅꯥꯒꯤꯗ ꯍꯨꯔꯥꯟꯕ ꯆꯠꯁꯤꯒꯦ? ꯈꯜꯂꯨꯅꯦ, ꯃꯨꯟꯅ ꯑꯃꯨꯛꯇ ꯈꯜꯂꯨꯅꯦ ꯅꯣꯏꯕꯣ꯫ ꯊꯣꯝꯕ, ꯏꯅꯦ ꯊꯥꯔꯤꯛ ꯍꯣꯏꯒꯤ ꯉꯥꯅꯨꯁꯦ ꯍꯥꯎꯗꯤ ꯍꯥꯎꯔꯤꯅꯦꯀꯣ꯫ ꯍꯣꯔꯦꯟꯒ ꯑꯃ ꯍꯨꯔꯥꯟꯁꯤꯔꯥ? ꯌꯥꯗꯦ꯫ ꯅꯣꯡ ꯅꯤꯅꯤ ꯂꯩꯔꯒ ꯍꯨꯔꯥꯟꯁꯦ꯫ ꯅꯨꯡꯇꯤ ꯅꯨꯃꯤꯠ ꯈꯨꯗꯤꯡꯒꯤ ꯍꯨꯔꯥꯜꯂꯕꯗꯤ ꯍꯨꯔꯥꯟꯕ ꯁꯣꯏꯗꯅ ꯐꯥꯕ ꯇꯥꯔꯦ꯫ ꯑꯗꯨꯅ ꯈꯔ ꯂꯩꯔꯒ ꯍꯨꯁꯤꯀꯣ꯫" ꯍꯨꯔꯥꯟꯕ ꯃꯁꯦꯟ ꯄꯨꯟꯁꯤꯟꯗꯨꯅ ꯁꯥꯟꯅꯕ ꯋꯥꯔꯤꯕꯨ ꯀꯌꯥꯝ ꯖꯨꯒꯣꯠ ꯆꯥꯒꯗꯧꯔꯤꯕꯅꯣ? ꯑꯗꯨꯅ ꯑꯃꯅ ꯑꯃ ꯁꯨꯝ ꯁꯨꯝ ꯁꯥꯟꯅꯩ꯫ ꯑꯐꯕ ꯊꯕꯛ ꯑꯃ ꯇꯧꯁꯤ ꯍꯥꯏꯕꯗꯤ ꯍꯥꯏꯅꯗꯦ꯫ ꯑꯁꯨꯝꯅ ꯉꯥꯅꯨ ꯂꯣꯏꯐꯝ ꯌꯧꯔꯛꯄꯗ ꯑꯣꯏꯔꯝꯂꯤꯕ ꯐꯤꯕꯝ ꯑꯗꯨꯗ ꯅꯨꯔꯩ ꯃꯃꯥꯒꯤ ꯅꯥꯛꯇ ꯆꯦꯟꯁꯤꯜꯂꯛꯇꯨꯅ ꯇꯍꯥꯅ ꯄꯥꯎ ꯇꯝꯖꯩ꯫ "ꯏꯃꯥ, ꯉꯥꯅꯨ ꯃꯁꯤꯡ ꯁꯨꯔꯝꯗ꯭ꯔꯦ꯫ ꯏꯃꯥ, ꯉꯥꯅꯨ ꯍꯨꯔꯥꯟꯈ꯭ꯔꯦ꯫ ꯂꯥꯛꯑꯣ ꯏꯃꯥ, ꯌꯦꯡꯉꯨ ꯂꯥꯛꯑꯣ꯫ ꯏꯃꯥ, ꯉꯥꯅꯨ ꯂꯩꯔꯝꯗ꯭ꯔꯦꯕ!" ꯇꯅꯤꯛ ꯇꯅꯤꯛ ꯂꯥꯎꯔꯦ꯫ ꯋꯥꯅ ꯂꯣꯏꯖꯕ ꯉꯥꯅꯨꯕꯨ ꯍꯨꯔꯥꯟꯈ꯭ꯔꯕꯗ ꯉꯥꯅꯨ ꯑꯃ ꯂꯣꯏꯕꯗ ꯀꯌꯥꯗ ꯋꯥꯔꯤꯕ? ꯃꯍꯥꯛꯅ ꯀꯌꯥꯝ ꯋꯥꯅ ꯍꯣꯠꯅꯖꯕ? ꯃꯆꯥꯅ ꯍꯥꯏꯔꯛꯄꯗꯒꯤ ꯃꯃꯥ ꯑꯣꯏꯔꯤꯕꯤ ꯊꯥꯔꯤꯛ ꯉꯥꯅꯨ ꯃꯁꯤꯡ ꯊꯤꯔꯝꯃꯤ꯫ ꯑꯗꯨꯕꯨ ꯁꯨꯔꯝꯗ꯭ꯔꯦ꯫ ꯇꯁꯦꯡꯅ ꯃꯗꯨꯗ ꯁꯥꯎꯅ ꯁꯣꯜꯂꯤ꯫ "ꯇꯧꯔꯦꯗꯣ꯫ ꯃꯁꯤ ꯃꯈꯣꯏꯒꯤ ꯊꯣꯝꯕ ꯍꯥꯏꯕ ꯍꯨꯔꯥꯟꯕ ꯀꯥꯡꯕꯨ ꯑꯗꯨꯅ ꯁꯣꯏꯗꯅ ꯍꯨꯕ ꯑꯣꯏꯔꯝꯒꯅꯤ꯫ ꯃꯈꯣꯏꯗ ꯁꯤꯔꯁꯅꯨ꯫ ꯃꯕꯨꯛ ꯑꯗꯣ ꯀꯟꯈꯠꯇꯨꯅ ꯁꯤꯔꯁꯅꯨ ꯃꯈꯣꯏ꯫" ꯉꯥꯅꯨ ꯍꯨꯔꯥꯟꯈꯤꯕ ꯑꯗꯨꯅ ꯃꯔꯝ ꯑꯣꯏꯔꯒ ꯀꯞꯂꯦ ꯅꯨꯔꯩ ꯃꯈꯣꯜ ꯊꯣꯛꯅ꯫ ꯀꯔꯤꯒꯤꯗꯤ ꯀꯞꯂꯣꯏ? ꯑꯁꯨꯛ ꯋꯥꯅ ꯌꯣꯛꯆꯔꯒ ꯑꯁꯥ ꯀꯌꯥꯅꯤ ꯇꯧꯔꯤꯕ, ꯑꯋꯥꯕ ꯀꯌꯥꯅꯤ ꯊꯦꯡꯅꯔꯛꯂꯤꯕ꯫ ꯃꯆꯥꯗꯨ ꯀꯞꯂꯦ꯫ ꯃꯥꯅ ꯀꯞꯄꯗꯨ ꯎꯕꯗ ꯃꯆꯥꯕꯨ ꯊꯦꯝꯃꯤ꯫ "ꯏꯆꯦ, ꯑꯁꯤꯒꯤꯕꯨ ꯀꯞꯂꯤ ꯃꯌꯥꯝ ꯑꯃ ꯂꯩꯔꯤꯕꯁꯤꯗꯤ ꯏꯃꯥ ꯏꯆꯥꯒꯤ ꯀꯅꯥ ꯂꯩꯇꯦ ꯍꯥꯏꯗꯨꯅ ꯇꯧꯔꯤꯕ ꯑꯣꯏꯔꯦꯅꯦ꯫ ꯀꯥ ꯍꯦꯟꯅ ꯈꯜꯂꯨꯅꯨ ꯏꯆꯦ ꯏꯕꯦꯝꯃ꯫" ꯅꯨꯔꯩ ꯀꯞꯉꯥꯡ ꯉꯥꯡꯂꯒ, "ꯀꯩꯒꯤ ꯀꯞꯄꯣꯏꯗꯣꯏꯅꯣ? ꯃꯤꯅ ꯑꯁꯨꯛ ꯋꯥꯅ ꯁꯦꯟꯅꯔꯒ ꯃꯣꯏꯅ ꯀꯩꯁꯨ ꯂꯩꯇꯅ ꯍꯨꯔꯥꯜꯂꯤ ꯅꯠꯇ꯭ꯔꯣ ꯍꯥ? ꯃꯣꯏ ꯁꯤꯔꯁꯅꯨ ꯍꯥꯏꯔꯤꯁꯤꯅꯤ꯫" ꯑꯁꯨꯝꯅ ꯀꯞꯇꯨꯅ ꯂꯩꯔꯤꯉꯩ ꯇꯟꯖꯥꯗꯅꯤ ꯑꯗꯨꯗ ꯏꯊꯥ ꯊꯥꯖꯗꯅ ꯌꯥꯔꯦꯜ ꯃꯍꯥꯛꯅ ꯂꯥꯛꯄꯗꯨ ꯍꯤꯌꯥꯏꯔꯦꯜꯅ ꯂꯥꯛꯄꯗꯨ ꯎꯕꯗ ꯀꯞꯄ ꯑꯗꯨ ꯇꯣꯛꯇꯨꯅ ꯅꯣꯜꯂꯨꯛꯄ ꯊꯧꯒꯜꯂꯣꯟ ꯎꯠꯇꯨꯅ ꯂꯩꯔꯝꯃꯤ꯫ ꯊꯃꯣꯏꯅ ꯈꯣꯏꯗꯥꯖꯕꯤ ꯃꯍꯥꯛꯅ ꯀꯞꯈꯤꯕ ꯑꯗꯨꯕꯨ ꯎꯕꯗ ꯅꯨꯡꯉꯥꯏꯇ꯭ꯔꯗꯨꯅ ꯑꯁꯨꯝꯅ ꯇꯞꯅ ꯍꯪꯂꯛꯏ, "ꯀꯔꯤꯒꯤꯅꯣ ꯅꯪꯅ ꯀꯞꯂꯤꯕꯗꯤ? ꯀꯩꯗꯧꯕ ꯌꯥꯎꯔꯦ? ꯀꯔꯤꯒꯤꯅꯣ ꯈꯨꯝꯃꯨ, ꯅꯊꯃꯣꯏ ꯁꯣꯛꯅ ꯀꯞꯂꯤꯕꯗꯤ?" ꯅꯨꯔꯩꯗꯤ ꯈꯨꯝꯕ ꯉꯝꯗꯦ, ꯇꯨꯃꯤꯟꯅ ꯂꯨꯛꯊꯗꯨꯅ ꯂꯩ꯫ ꯃꯆꯥꯒꯤ ꯃꯒꯨꯟ ꯅꯤꯡꯊꯤꯅ ꯈꯪꯕ ꯑꯣꯏꯕꯅ ꯃꯃꯥ ꯑꯣꯏꯔꯤꯕꯤ ꯃꯍꯥꯛꯅ ꯑꯣꯏꯅ ꯈꯨꯝꯃꯤ꯫ "ꯑꯁꯨꯝ ꯇꯧꯕꯅꯤ ꯃꯆꯥ ꯏꯕꯨꯡꯉꯣ, ꯏꯆꯥ ꯑꯁꯤꯅ ꯑꯁꯥ ꯀꯌꯥꯒ ꯂꯣꯏꯅꯗꯨꯅ ꯌꯣꯛꯆꯕ ꯉꯥꯅꯨꯅꯤ꯫ ꯑꯗꯨꯕꯨ ꯁꯛꯈꯪꯗꯕ ꯃꯤꯑꯣꯏ ꯈꯔꯅ ꯉꯔꯥꯡ ꯑꯍꯤꯡ ꯉꯥꯅꯨ ꯈꯔ ꯍꯨꯔꯥꯟꯈ꯭ꯔꯦ꯫ ꯑꯗꯨꯅ ꯏꯆꯥ ꯑꯁꯤꯅ ꯀꯞꯂꯤꯕꯁꯦ꯫" ꯋꯥꯍꯩ ꯑꯁꯤ ꯇꯥꯕꯗ ꯍꯤꯌꯥꯏꯔꯦꯜ ꯁꯥꯎꯔꯦ꯫ ꯀꯩꯁꯨ ꯂꯩꯇꯕꯗ ꯃꯥꯒꯤ ꯅꯨꯡꯁꯤꯕꯤꯕꯨ ꯀꯞꯍꯜꯂꯤ ꯍꯥꯏꯗꯨꯅ ꯈꯨꯗꯛ ꯑꯗꯨꯗ ꯁꯒꯣꯜ ꯄꯥꯎ ꯆꯦꯜꯍꯟꯗꯨꯅ ꯂꯩꯀꯥꯏ ꯈꯨꯜꯂꯛ ꯂꯩꯕꯥꯛ ꯁꯤꯟꯕ ꯊꯨꯡꯅ ꯉꯥꯅꯨ ꯆꯥꯕ ꯃꯤ ꯊꯤꯍꯜꯂꯤ꯫ ꯑꯄꯪꯕ ꯃꯤꯅꯤ ꯍꯨꯔꯥꯟꯕ ꯃꯤ ꯍꯥꯏꯕꯁꯤꯗꯤ꯫ ꯑꯗꯨꯅ ꯆꯤꯡꯅꯨꯡ ꯑꯃꯗ ꯆꯪꯗꯨꯅ ꯉꯥꯅꯨ ꯆꯥꯔꯤꯕ ꯍꯨꯔꯥꯟꯕ ꯃꯈꯣꯏꯕꯨ ꯅꯤꯡꯊꯧꯒꯤ ꯁꯦꯅꯥꯏ ꯈꯔꯅ ꯐꯥꯔꯦꯗꯣ꯫ ꯃꯁꯥꯒꯤ ꯃꯔꯥꯜꯒ ꯆꯥꯟꯅꯕ ꯗꯟꯗꯤ ꯄꯤꯔꯝꯃꯤ꯫ ꯅꯣꯡꯗꯝꯕꯒꯤ ꯊꯧꯏꯟ ꯁꯤꯟꯅꯤ꯫ ꯍꯧꯖꯤꯛꯇꯤ ꯂꯩꯕꯥꯛ ꯄꯨꯝꯕ ꯁꯔꯥꯁꯜꯂꯦ ꯉꯥꯅꯨ ꯂꯣꯏꯕꯤ ꯂꯩꯁꯥꯕꯤ ꯅꯨꯔꯩꯒ ꯅꯤꯡꯊꯧꯒꯤ ꯃꯆꯥ ꯏꯕꯨꯡꯉꯣꯒ ꯂꯨꯍꯣꯡ ꯀꯩꯗꯣꯡꯅꯕ ꯃꯇꯝ ꯂꯦꯞꯂꯦ ꯍꯥꯏꯕ꯫ ꯂꯩꯀꯥꯏꯒꯤ ꯂꯩꯁꯥꯕꯤ ꯀꯌꯥꯗꯤ ꯊꯃꯣꯏꯗ ꯈꯨꯗꯨꯝ ꯁꯨꯕ ꯌꯥꯎꯅꯔꯦ꯫ ꯄꯨꯔꯅꯤꯃꯥ ꯅꯨꯃꯤꯠꯅꯤ꯫ ꯍꯥꯏꯅꯈꯤꯕ ꯑꯗꯨꯒꯤ ꯃꯇꯨꯡ ꯏꯟꯅ ꯂꯩꯁꯥꯕꯤ ꯃꯌꯥꯝꯗꯨ ꯆꯥꯛꯂꯦꯟ ꯑꯃ ꯁꯤꯟꯈꯤꯕ ꯑꯗꯨ ꯆꯥꯅꯅꯕ ꯇꯧꯔꯝꯃꯤ꯫ ꯅꯨꯔꯩꯕꯨ ꯌꯦꯡꯗꯨꯅ ꯑꯁꯨꯝꯅ ꯍꯥꯏꯔꯛꯏ, "ꯀꯌꯥꯗ ꯂꯥꯏꯕꯛ ꯐꯔꯤꯕꯅꯣ ꯏꯇꯥꯗꯤ꯫ ꯏꯇꯥꯅ ꯋꯥꯅ ꯍꯣꯠꯅꯖꯕ ꯑꯗꯨ ꯎꯕꯤꯔꯗꯨꯅ ꯍꯧꯖꯤꯛꯇꯤ ꯑꯋꯥꯕ ꯄꯨꯝꯕ ꯀꯣꯛꯇꯨꯅ ꯍꯔꯥꯎ ꯇꯌꯥꯝꯅ ꯂꯩꯕ ꯐꯪꯒꯗꯧꯔꯦ꯫" ꯅꯨꯔꯩꯅ ꯇꯞꯅ ꯈꯨꯝꯃꯤ, "ꯑꯩꯁꯨ ꯑꯁꯨꯝꯅ ꯑꯣꯏꯔꯛꯀꯅꯤ ꯍꯥꯏꯕ ꯈꯪꯗꯦ꯫ ꯊꯥꯖꯗꯕꯅ ꯊꯜꯂꯦ ꯍꯥꯏꯕꯗꯨꯅꯤ꯫ ꯀꯌꯥꯒꯤ ꯃꯇꯤꯛ ꯆꯨꯝꯈ꯭ꯔꯕ ꯇꯥꯏꯕꯪꯄꯥꯜꯁꯦ꯫ ꯑꯗꯨꯅ ꯏꯇꯥ, ꯅꯈꯣꯏꯁꯨ ꯍꯣꯠꯅꯧ꯫ ꯑꯔꯦꯝꯕꯗ ꯃꯇꯝ ꯃꯥꯡꯍꯟꯗꯨꯅ ꯂꯩꯊꯣꯛꯀꯅꯨ꯫ ꯏꯇꯥꯅ ꯍꯥꯏꯕ ꯋꯥꯕꯨ ꯏꯟꯗꯦ ꯍꯥꯏꯕ꯭ꯔꯣ? ꯑꯗꯣ ꯅꯪꯅ ꯍꯌꯦꯡ ꯂꯩꯕꯥꯛ ꯑꯁꯤꯒꯤ ꯂꯩꯃꯔꯦꯟꯕꯤ ꯑꯣꯏꯔꯛꯂꯕ ꯃꯇꯝꯗ ꯈꯨꯜ ꯂꯩꯀꯥꯏꯒꯤ ꯁꯣꯠꯊꯔꯤꯕ ꯀꯌꯥ ꯑꯁꯦ ꯆꯤꯡꯈꯠꯇꯨꯅ ꯅꯨꯡꯉꯥꯏꯅꯕ ꯍꯣꯠꯅꯔꯛꯎꯀꯣ꯫" ꯋꯥꯔꯤꯗꯨ ꯑꯃꯗꯒꯤ ꯑꯃ ꯑꯁꯨꯝ ꯑꯁꯨꯝ ꯁꯥꯗꯨꯅ ꯑꯔꯣꯏꯕ ꯑꯣꯏꯅ ꯆꯥꯛꯂꯦꯟ ꯑꯗꯨꯃ ꯍꯥꯎꯕ ꯍꯥꯎꯇꯕ ꯊꯤꯗꯅ ꯆꯥꯛ ꯑꯗꯨ ꯆꯥꯃꯤꯟꯅꯔꯝꯃꯤ ꯃꯇꯥꯔꯣꯏꯁꯤꯡ ꯑꯗꯨꯒ꯫ ꯈꯨꯠ ꯊꯦꯛꯇꯨꯅ ꯉꯥꯏꯖꯔꯛꯄ ꯅꯨꯃꯤꯠ ꯍꯥꯏꯕꯗꯨ ꯉꯁꯤꯗꯤ ꯑꯣꯏꯔꯦ꯫ ꯀꯨꯟꯗꯣ ꯂꯩꯔꯥꯡ ꯂꯩꯅꯨꯡꯁꯤꯅ ꯁꯥꯈꯤ ꯑꯣꯏꯗꯨꯅ ꯂꯩꯄꯥꯛ ꯄꯨꯝꯖꯥꯎ ꯊꯤꯟꯗꯨꯅ ꯂꯨꯍꯣꯡꯕ ꯍꯥꯏꯕꯗꯨ ꯑꯣꯏꯔꯦ꯫ ꯍꯤꯌꯥꯏꯔꯦꯜ ꯑꯃꯗꯤ ꯅꯨꯔꯩ ꯁꯅꯥ ꯀꯣꯅꯨꯡꯗ ꯍꯔꯥꯎ ꯇꯌꯥꯝꯅ ꯂꯩꯔꯦ꯫ ꯋꯥꯗꯨꯅ ꯂꯥꯛꯂꯕ ꯊꯔꯤꯛ ꯃꯆꯥꯅꯨꯄꯤꯒꯤ ꯃꯄꯥꯜꯗꯒꯤ ꯃꯈꯨꯠꯇ ꯍꯥꯝꯗꯨꯅ ꯁꯅꯥ ꯀꯣꯅꯨꯡꯗ ꯅꯥꯏꯁꯤ ꯀꯌꯥꯅ ꯁꯦꯕꯥ ꯇꯧꯗꯨꯅ ꯂꯩꯔꯦ꯫ ꯃꯇꯝꯒꯤ ꯃꯇꯨꯡ ꯏꯟꯅ ꯃꯆꯥꯅꯨꯄꯥ ꯑꯃꯁꯨ ꯐꯪꯖꯔꯦ꯫ ꯑꯁꯨꯝꯅ ꯍꯔꯥꯎꯅ ꯑꯅꯥ ꯑꯌꯦꯛ ꯌꯥꯎꯗꯅ ꯂꯩꯄꯥꯛ ꯃꯔꯥ ꯇꯞꯅ ꯌꯥꯏꯕꯤ ꯃꯔꯥꯡ ꯀꯥꯏꯅ ꯏꯪꯅ ꯆꯤꯛꯅ ꯅꯨꯡꯉꯥꯏꯅ ꯄꯥꯟꯈꯤꯔꯝꯃꯤ꯫